ꯍꯦꯂꯣ ꯒꯥꯏꯁ, ꯃꯌꯥꯝꯕꯨ ꯑꯁꯥꯝ ꯀ꯭ꯔꯤꯌꯦꯇꯤꯞ ꯁ꯭ꯇꯗꯤꯗ ꯇꯔꯥꯝꯅ ꯑꯣꯛꯆꯔꯤ꯫ ꯑꯗꯣ ꯉꯁꯤ ꯑꯩꯈꯣꯏ ꯉꯁꯤꯁꯨ ꯃꯌꯥꯝꯒꯤꯗꯃꯛꯇ ꯌꯥꯝꯅ ꯀꯥꯟꯅꯕ ꯚꯤꯗꯤꯑꯣ ꯑꯃꯈꯛ ꯄꯨꯗꯨꯅ ꯂꯥꯛꯆꯔꯤ꯫ ꯑꯗꯣ ꯉꯁꯤꯒꯤ ꯀ꯭ꯂꯥꯁ ꯑꯁꯤꯗꯤ ꯃꯔꯨꯑꯣꯏꯅ ꯑꯩꯈꯣꯏꯒꯤ ꯀꯔꯦꯟ ꯑꯦꯐꯤꯌꯔꯁꯀꯤ ꯑꯣꯏꯔꯦ꯫ ꯑꯗꯣ ꯂꯥꯁ ꯌꯔꯒꯤꯀꯣ, ꯄ꯭ꯔꯤꯚꯤꯌꯁ ꯌꯔ, ꯂꯥꯁ ꯌꯔꯒꯤ ꯀꯔꯦꯟ ꯑꯦꯐꯤꯌꯔꯁ ꯑꯗꯨꯁꯨ ꯇꯣꯄꯤꯛ ꯋꯥꯏꯁ꯫ ꯉꯁꯤ ꯑꯩꯈꯣꯏꯅ ꯇꯧꯒꯗꯕ ꯀ꯭ꯂꯥꯁ ꯑꯁꯤ ꯀꯔꯦꯟ ꯑꯦꯐꯤꯌꯔꯁꯀꯤ ꯁ꯭ꯄꯣꯔꯠꯁꯇꯒꯤꯅꯦꯀꯣ, 2024ꯗ ꯑꯣꯏꯈꯤꯕ ꯁ꯭ꯄꯣꯔꯠꯁꯤꯡꯒꯤ ꯃꯅꯨꯡꯗꯒꯤ ꯃꯔꯨꯑꯣꯏꯕ ꯏꯝꯄꯣꯔꯇꯦꯟ, ꯌꯥꯝꯅ ꯏꯝꯄꯣꯔꯇꯦꯟ ꯑꯣꯏꯕ ꯑꯦꯛꯖꯥꯝꯗꯁꯨ ꯍꯪꯂꯛꯄ ꯌꯥꯕ ꯀꯣꯏꯁꯟ ꯀꯣ, ꯃꯗꯨꯅꯤ ꯑꯩꯈꯣꯏꯅ ꯉꯁꯤ ꯇꯧꯖꯒꯗꯧꯔꯤꯁꯤ, ꯑꯩꯅ ꯇꯧꯖꯒꯗꯧꯔꯤꯁꯤꯀꯣ꯫ ꯑꯗꯣ ꯑꯩꯈꯣꯏ ꯌꯦꯡꯃꯤꯟꯅꯔꯁꯤ꯫ ꯑꯗꯣ ꯑꯦꯛꯖꯥꯝꯒꯤꯗꯃꯛꯇ ꯔꯦꯜꯋꯦꯒꯤ ꯑꯣꯏꯒꯦꯔꯥ, ꯁ꯭ꯇꯦꯠ ꯑꯦꯛꯖꯥꯝꯒꯤ ꯑꯣꯏꯒꯦꯔꯥ, ꯒ꯭ꯔꯦꯗ 3, 4ꯒꯤ ꯑꯣꯏꯒꯦꯔꯥ, SSCꯒꯤ ꯑꯦꯅꯤ ꯑꯦꯛꯖꯥꯝꯒꯤ ꯑꯣꯏꯒꯦꯔꯥ, ꯑꯦꯅꯤ ꯒꯚꯔꯟꯃꯦꯟ ꯑꯦꯛꯖꯥꯝ, ꯋꯥꯟ ꯗꯦꯒꯤ, ꯋꯥꯟ ꯗꯦ ꯑꯦꯅꯤ ꯒꯚꯔꯟꯃꯦꯟ ꯑꯦꯛꯖꯥꯝꯒꯤꯗꯃꯛꯇ ꯌꯥꯝꯅ ꯏꯝꯄꯣꯔꯇꯦꯟ ꯑꯣꯏꯕ ꯀ꯭ꯂꯥꯁꯅꯤ꯫ ꯑꯗꯣ ꯍꯧꯔꯁꯤ ꯃꯌꯥꯝ ꯀꯣ꯫ ꯁꯤꯗ ꯂꯩꯔꯦ, ꯑꯍꯥꯟꯕ ꯀꯣꯏꯁꯟꯁꯤꯒ ꯂꯩꯔꯦ꯫ Which country won 2024 Under 19 Cricket World Cup title ꯍꯥꯏꯕ꯫ ꯑꯟꯗꯔ 19 ꯀ꯭ꯔꯤꯀꯦꯠ ꯋꯥꯔꯜ ꯀꯞꯁꯦ ꯃꯁꯤ 2024ꯁꯦ ꯀꯅꯥꯅ ꯉꯝꯂꯝꯒꯦ ꯍꯥꯏꯕꯀꯣ꯫ ꯑꯗꯨꯗꯤ ꯑꯩꯈꯣꯏ ꯍꯧꯖꯤꯛ ꯌꯦꯡꯁꯤ ꯃꯌꯥꯝ꯫ ꯃꯁꯤꯒꯤ ꯑꯟꯁꯔ ꯀꯔꯤ ꯑꯣꯏꯅꯤ ꯃꯌꯥꯝ? ꯃꯁꯤꯒꯤ ꯑꯟꯁꯔꯗꯤ ꯀꯔꯤ ꯑꯣꯏꯅꯤ? ꯑꯣꯞꯁꯟ ꯅꯝꯕꯔ C, ꯑꯣꯁꯇ꯭ꯔꯦꯂꯤꯌꯥꯁꯦ ꯃꯁꯤꯅ ꯑꯟꯁꯔ ꯑꯣꯏꯔꯦ꯫ 2024 ꯅꯠꯇ꯭ꯔꯥ? 2024ꯒꯤ ꯑꯟꯗꯔ 19 ꯀ꯭ꯔꯤꯀꯦꯠ ꯋꯥꯔꯜ ꯀꯞꯁꯦ, ꯑꯟꯗꯔ 19 ꯀ꯭ꯔꯤꯀꯦꯠ ꯋꯥꯔꯜ ꯀꯞꯁꯦ ꯑꯍꯥꯟꯕꯗ ꯀꯔꯝꯕ ꯃꯐꯝꯗ ꯁꯥꯟꯅꯈꯤ? ꯍꯣꯁꯠ ꯍꯥꯟꯅ ꯈꯪꯉꯁꯤ꯫ ꯍꯣꯁꯠꯁꯤ ꯀꯗꯥꯏꯗꯅꯣ? ꯁꯥꯎꯠ ꯑꯐ꯭ꯔꯤꯀꯥꯗ, ꯁꯥꯎꯠ ꯑꯐ꯭ꯔꯤꯀꯥꯗ꯫ ꯁꯥꯎꯠ ꯑꯐ꯭ꯔꯤꯀꯥꯗ꯫ ꯐꯥꯏꯅꯦꯜꯅ ꯀꯔꯝ ꯀꯔꯝꯕ ꯇꯤꯝꯒꯤ ꯃꯔꯛꯇ ꯁꯥꯟꯅꯔꯝꯃꯤ? ꯏꯟꯗꯤꯌꯥ ꯚꯔꯁꯦꯁ ꯑꯣꯁꯇ꯭ꯔꯦꯂꯤꯌꯥ ꯍꯥꯏꯕ, ꯏꯟꯗꯤꯌꯥ ꯚꯔꯁꯦꯁ ꯑꯣꯁꯇ꯭ꯔꯦꯂꯤꯌꯥ꯫ ꯑꯗꯣ ꯀꯅꯥꯅ ꯉꯝꯈꯤꯒꯦ ꯍꯥꯏꯕꯗ, ꯃꯦꯠꯆꯇꯤ ꯀꯅꯥꯅ ꯉꯝꯈꯤ? ꯐꯥꯏꯅꯦꯜꯗꯤ ꯑꯣꯁꯇ꯭ꯔꯦꯂꯤꯌꯥꯅ ꯉꯝꯈꯤꯕꯀꯣ꯫ ꯃꯁꯤꯗꯒꯤ ꯑꯩꯈꯣꯏꯅ ꯈꯪꯃꯤꯟꯅꯕ ꯌꯥꯕ ꯄꯣꯠꯁꯛ ꯈꯔ ꯑꯃꯒ ꯂꯩꯔꯦ꯫ ꯃꯣꯁ ꯔꯟꯁ, ꯈ꯭ꯋꯥꯏꯗꯒꯤ ꯍꯦꯟꯅ ꯔꯟ ꯀꯅꯥꯅ ꯊꯣꯝꯒꯦ? ꯏꯟꯗꯤꯌꯥꯒꯤ ꯀꯦꯞꯇꯦꯟ ꯎꯗꯦ ꯁꯍꯥꯔꯟ ꯍꯥꯏꯔꯤꯗꯣꯀꯣ, ꯎꯗꯦ ꯁꯍꯥꯔꯟ, ꯃꯍꯥꯛꯅ ꯔꯟ ꯀꯌꯥ ꯊꯣꯝꯃꯝꯒꯦ? 397 ꯔꯟꯁ ꯀꯣ꯫ ꯍꯥꯏꯗꯤ ꯄꯨꯔꯥ ꯋꯥꯔꯜ ꯀꯞꯁꯤꯃꯗ ꯃꯍꯥꯛꯅ 397 ꯔꯟ ꯊꯣꯝꯂꯝꯃꯤ꯫ ꯑꯗꯨꯒꯤ ꯃꯇꯨꯡꯗ ꯄ꯭ꯂꯦꯌꯔ ꯑꯣꯐ the series ꯀꯣ, ꯍꯥꯏꯗꯤ ꯈ꯭ꯋꯥꯏꯗꯒꯤ ꯍꯦꯟꯅ ꯋꯤꯀꯦꯠ ꯂꯧꯕꯗꯣ ꯄ꯭ꯂꯦꯌꯔ ꯑꯣꯐ the ꯁꯤꯔꯤꯁꯁꯦ ꯀꯅꯥꯅ ꯐꯪꯒꯦ ꯍꯥꯏꯗꯤ ꯄ꯭ꯂꯦꯌꯔ ꯑꯣꯐ the tournament ꯍꯥꯏꯔꯁꯨ ꯌꯥꯏ, ꯁꯤꯔꯤꯁ ꯍꯥꯏꯔꯁꯨ ꯌꯥꯏ, ꯀ꯭ꯋꯦꯅꯥ ꯃꯐꯥꯀꯥ ꯍꯥꯏꯕ, ꯀ꯭ꯋꯦꯅꯥ ꯃꯐꯥꯀꯥ ꯍꯥꯏꯗꯤ ꯃꯍꯥꯛ ꯑꯁꯦ ꯑꯐ꯭ꯔꯤꯀꯥꯒꯤ ꯕꯣꯂꯔ ꯑꯃꯅꯤ꯫ ꯑꯗꯣ ꯃꯍꯥꯛꯅ ꯂꯧꯔꯤꯕ ꯋꯤꯀꯦꯠꯁꯤꯅ ꯀꯌꯥꯅꯣ? 21 ꯋꯤꯀꯦꯠꯁ ꯍꯥꯏꯕ꯫ ꯒ꯭ꯌꯥꯟ ꯇꯥꯔꯕ ꯃꯌꯥꯝ? ꯁꯤꯅꯤ ꯑꯟꯗꯔ 19 2024ꯒꯤ ꯀ꯭ꯔꯤꯀꯦꯠ ꯋꯥꯔꯜ ꯀꯞꯀꯤ ꯑꯟꯗꯔ 19, ꯑꯗꯨꯁꯨ ꯃꯦꯟꯁꯀꯤꯅꯦꯕꯀꯣ, ꯃꯦꯟꯁꯀꯤ ꯅꯨꯄꯥꯒꯤ, ꯃꯦꯟꯁꯀꯤ ꯅꯨꯄꯥꯒꯤ꯫ ꯃꯌꯥꯝ ꯒ꯭ꯌꯥꯟ ꯇꯥꯔꯝꯒꯅꯤꯅ ꯈꯜꯂꯤ꯫ ꯃꯊꯪꯒꯤ ꯀꯟꯁꯦꯞ ꯑꯃꯨꯛ ꯌꯦꯡꯂꯁꯤ꯫ ꯑꯍꯥꯟꯕ ꯑꯟꯗꯔ 19 ꯋꯥꯔꯜ ꯀꯞ ꯁꯥꯟꯅꯕꯁꯤ ꯀꯅꯥ ꯀꯅꯥꯅꯣ? 1988ꯇꯀꯣ, ꯐꯥꯔꯁ ꯑꯍꯥꯟꯕ ꯑꯣꯏꯅ ꯁꯥꯟꯅꯕꯁꯦ ꯑꯣꯁꯇ꯭ꯔꯦꯂꯤꯌꯥ ꯚꯔꯁꯦꯁ ꯄꯥꯀꯤꯁꯇꯥꯟꯅꯦꯕꯀꯣ꯫ ꯑꯣꯁꯇ꯭ꯔꯦꯂꯤꯌꯥꯒ ꯄꯥꯀꯤꯁꯇꯥꯟꯒ ꯁꯥꯟꯅꯕꯅꯤ꯫ ꯋꯤꯅꯔꯗꯤ ꯀꯌꯥꯅꯣ? ꯋꯤꯅꯔꯗꯤ ꯑꯣꯁꯇ꯭ꯔꯦꯂꯤꯌꯥꯅ ꯉꯝꯃꯦꯕꯀꯣ꯫ ꯋꯤꯅꯔ ꯑꯣꯁꯇ꯭ꯔꯦꯂꯤꯌꯥ ꯑꯣꯏꯔꯦ꯫ ꯑꯗꯣ ꯁꯤꯒ ꯃꯣꯁ ꯇꯥꯏꯇꯜꯁ ꯈ꯭ꯋꯥꯏꯗꯒꯤ ꯍꯦꯟꯅ ꯉꯝꯕꯁꯦ ꯀꯔꯝꯕ ꯇꯤꯝꯅꯣ ꯍꯥꯏꯕꯗ, ꯃꯣꯁ ꯇꯥꯏꯇꯜꯁꯦ ꯏꯟꯗꯤꯌꯥꯅꯦꯕꯀꯣ꯫ ꯏꯟꯗꯤꯌꯥꯅ ꯀꯌꯥꯔꯛ ꯉꯝꯈ꯭ꯔꯒꯦ ꯍꯥꯏꯔꯗꯤ, ꯏꯟꯗꯤꯌꯥꯅ ꯐꯥꯏꯚ ꯇꯥꯏꯝꯁ, ꯃꯉꯥꯔꯛ ꯂꯧꯈ꯭ꯔꯦꯕꯀꯣ꯫ ꯃꯉꯥꯔꯛ ꯂꯧꯈ꯭ꯔꯦ꯫ 2000ꯗ ꯑꯃꯨꯛ ꯂꯧꯔꯦ, 2008ꯇ ꯑꯃꯨꯛ ꯂꯧꯔꯦ, 2012ꯇ ꯑꯃꯨꯛ ꯂꯧꯔꯦ, ꯑꯍꯨꯝ ꯁꯨꯔꯦꯕꯀꯣ꯫ 2018, ꯑꯗꯒꯤ ꯂꯥꯁ ꯋꯥꯔꯜ ꯀꯞꯇꯣ 2022ꯗꯣ, ꯃꯗꯨꯗꯁꯨ ꯏꯟꯗꯤꯌꯥꯅ ꯐꯥꯏꯅꯦꯜ ꯂꯧꯔꯝꯃꯦꯕꯀꯣ꯫ ꯃꯁꯤꯅꯤ ꯑꯩꯈꯣꯏꯅ ꯀꯣꯏꯁꯟ ꯑꯁꯤꯗꯒꯤ ꯈꯪꯕ ꯌꯥꯕ ꯃꯊꯧ ꯇꯥꯕ ꯐꯦꯛꯁ ꯃꯌꯥꯝ ꯑꯁꯤ ꯁꯤꯒ ꯅꯩꯅꯔꯦ꯫ ꯃꯌꯥꯝ ꯁꯣꯏꯗꯅ ꯒ꯭ꯌꯥꯟ ꯇꯥꯔꯝꯒꯅꯤꯅ ꯈꯟꯖꯩ꯫ ꯃꯊꯪꯒꯤ ꯀꯣꯏꯁꯟ ꯑꯃꯨꯛ ꯆꯠꯂꯁꯤ꯫ ꯃꯊꯪꯒꯤ ꯑꯅꯤꯁꯨꯕ ꯀꯣꯏꯁꯟ, which university won maximum medal at Khelo India University Games ꯍꯥꯏꯕ꯫ ꯈꯦꯂꯣ India youth games, Khelo India para games, ꯑꯗꯒꯤ ꯈꯦꯂꯣ ꯏꯟꯗꯤꯌꯥ ꯌꯨꯅꯤꯚꯔꯁꯤꯇꯤ ꯒꯦꯝꯁ ꯍꯥꯏꯅ ꯂꯩꯕ ꯈꯦꯂꯣ ꯏꯟꯗꯤꯌꯥꯒꯤ ꯒꯦꯝ ꯃꯌꯥꯝ ꯑꯃ ꯂꯩ꯫ ꯃꯗꯨꯁꯤꯡꯗꯨꯒꯤ ꯃꯅꯨꯡꯗꯒꯤ ꯏꯝꯄꯣꯔꯇꯦꯟ ꯑꯣꯏꯕ ꯍꯧꯖꯤꯛ ꯑꯩꯈꯣꯏ ꯅꯩꯅꯔꯁꯦꯕꯀꯣ꯫ ꯃꯥꯅ ꯀꯣꯏꯁꯟꯁꯤꯅ ꯍꯥꯏꯔꯤꯁꯤ ꯌꯦꯡꯉꯣ, ꯍꯥꯏꯗꯤ ꯈꯦꯂꯣ ꯏꯟꯗꯤꯌꯥ ꯌꯨꯅꯤꯚꯔꯁꯤꯇꯤ ꯒꯦꯝꯁ 2024ꯁꯤꯒ ꯈ꯭ꯋꯥꯏꯗꯒꯤ ꯍꯦꯟꯅ ꯃꯦꯗꯜ ꯂꯧꯕꯁꯦ ꯀꯔꯝꯕ ꯌꯨꯅꯤꯚꯔꯁꯤꯇꯤꯅꯣ ꯍꯥꯏꯀꯣ꯫ ꯃꯁꯤꯒꯤ ꯑꯟꯁꯔ ꯀꯔꯤ ꯑꯣꯏꯒꯅꯤ? ꯆꯟꯗꯤꯒꯔ ꯌꯨꯅꯤꯚꯔꯁꯤꯇꯤꯁꯤꯅ ꯄꯣꯖꯤꯁꯟ 1ꯗ ꯂꯩꯔꯦ ꯃꯦꯗꯜꯒꯤ ꯇꯦꯂꯤꯗꯀꯣ꯫ ꯑꯗꯨꯒ ꯁꯤꯃ ꯑꯩꯈꯣꯏ ꯈꯪꯉꯦꯀꯣ, ꯍꯥꯏꯗꯤ ꯄꯤꯔꯤꯕ ꯀꯣꯏꯁꯟ ꯑꯁꯤꯒꯤ ꯑꯟꯁꯔꯗꯤ ꯀꯔꯤꯅꯣ? ꯆꯟꯗꯤꯒꯔ ꯌꯨꯅꯤꯚꯔꯁꯤꯇꯤ ꯂꯩꯔꯦ꯫ ꯑꯗꯣ ꯈꯦꯂꯣ ꯏꯟꯗꯤꯌꯥ ꯌꯨꯅꯤꯚꯔꯁꯤꯇꯤ ꯒꯦꯝꯁ, ꯑꯩꯅ ꯍꯥꯏꯗꯤ ꯁꯣꯔꯠꯇ ꯏꯔꯗꯤ ꯀꯩꯅꯣ, KIUG ꯍꯥꯏꯔꯅꯦꯕ꯫ ꯈꯦꯂꯣ ꯏꯟꯗꯤꯌꯥ ꯌꯨꯅꯤꯚꯔꯁꯤꯇꯤ ꯒꯦꯝꯁ 2024ꯁꯦ, ꯃꯁꯤꯒꯤ ꯍꯣꯁ ꯁꯤꯇꯤꯁꯤ ꯍꯥꯟꯅ ꯈꯪꯃꯤꯟꯅꯔꯁꯤ꯫ ꯍꯣꯁ ꯁꯤꯇꯤꯁꯤ ꯀꯗꯥꯏꯗꯅꯣ? ꯑꯁꯥꯝꯗꯅꯦꯕꯀꯣ, ꯑꯁꯥꯝꯗ, ꯑꯁꯥꯝꯒꯤ ꯒꯨꯋꯥꯍꯥꯇꯤꯗ, ꯑꯁꯥꯝꯗꯀꯣ꯫ ꯑꯗꯨꯒ ꯃꯁꯤꯒꯤ ꯑꯍꯥꯟꯕꯗ ꯑꯩꯈꯣꯏꯒꯤ ꯃꯊꯧ ꯇꯥꯔꯤꯁꯤ ꯅꯝꯕꯔ 1 ꯄꯣꯖꯤꯁꯟꯗ ꯃꯦꯗꯜ ꯇꯦꯂꯤꯗꯤ ꯆꯟꯗꯤꯒꯔ ꯌꯨꯅꯤꯚꯔꯁꯤꯇꯤ ꯂꯩꯔꯦ꯫ ꯅꯝꯕꯔ 2ꯗꯅ ꯀꯔꯤꯅꯣ? ꯂꯚꯂꯤ ꯄ꯭ꯔꯣꯐꯦꯁꯅꯦꯜ ꯌꯨꯅꯤꯚꯔꯁꯤꯇꯤ, LPU ꯍꯥꯏꯅ ꯍꯥꯏꯕꯗꯣꯀꯣ, ꯂꯚꯂꯤ ꯄ꯭ꯔꯣꯐꯦꯁꯅꯦꯜ ꯌꯨꯅꯤꯚꯔꯁꯤꯇꯤ, ꯂꯚꯂꯤ ꯄ꯭ꯔꯣꯐꯦꯁꯅꯦꯜ ꯌꯨꯅꯤꯚꯔꯁꯤꯇꯤ ꯁꯤꯃ ꯂꯩꯔꯦ꯫ ꯃꯌꯥꯝ ꯒ꯭ꯌꯥꯟ ꯇꯥꯕ꯭ꯔꯥ? ꯃꯌꯥꯝ ꯁꯣꯏꯗꯅ ꯒ꯭ꯌꯥꯟ ꯇꯥꯔꯝꯒꯅꯤ ꯍꯥꯏꯅ ꯈꯟꯖꯩ꯫ ꯃꯊꯪꯗ ꯑꯍꯨꯝꯁꯨꯕꯁꯤꯅ ꯀꯔꯤꯅꯣ? ꯑꯍꯨꯝꯁꯨꯕ ꯄꯣꯖꯤꯁꯟꯗ ꯂꯩꯔꯤꯁꯤꯅ ꯒꯨꯔꯨ ꯅꯥꯅꯛ ꯗꯦꯕ, ꯒꯨꯔꯨ ꯅꯥꯅꯛ ꯗꯦꯕ ꯌꯨꯅꯤꯚꯔꯁꯤꯇꯤ, ꯒꯨꯔꯨ ꯅꯥꯅꯛ ꯗꯦꯕ ꯌꯨꯅꯤꯚꯔꯁꯤꯇꯤ꯫ ꯑꯍꯨꯝꯃꯛꯁꯦ ꯄꯟꯖꯥꯕꯀꯤꯅꯤ, ꯃꯔꯝ ꯑꯗꯨꯅ ꯑꯩ ꯃꯐꯝꯗꯤ ꯏꯗ꯭ꯔꯦ꯫ ꯑꯗꯣ ꯁꯤꯅꯦꯕꯀꯣ꯫ ꯃꯦꯗꯜ ꯑꯍꯥꯟꯕꯗ ꯆꯟꯗꯤꯒꯔ ꯌꯨꯅꯤꯚꯔꯁꯤꯇꯤ ꯂꯩꯔꯦ, ꯄꯟꯖꯥꯕꯀꯤ, ꯃꯊꯪꯗ ꯂꯚꯂꯤ ꯄ꯭ꯔꯣꯐꯦꯁꯅꯦꯜ ꯌꯨꯅꯤꯚꯔꯁꯤꯇꯤ ꯂꯩꯔꯦ, ꯑꯗꯨꯒꯤ ꯃꯇꯨꯡꯗ ꯑꯃꯨꯛ ꯒꯨꯔꯨ ꯅꯥꯅꯛ ꯗꯦꯕ ꯌꯨꯅꯤꯚꯔꯁꯤꯇꯤ, ꯑꯍꯨꯝꯃꯛꯁꯦ ꯄꯟꯖꯥꯕꯀꯤꯅꯤ꯫ ꯃꯌꯥꯝ ꯁꯣꯏꯗꯅ ꯒ꯭ꯌꯥꯟ ꯇꯥꯔꯝꯒꯅꯤꯅ ꯈꯜꯂꯤ꯫ ꯑꯗꯨꯒ ꯈꯪꯒꯗꯕ ꯑꯃꯅ, ꯈꯦꯂꯣ ꯏꯟꯗꯤꯌꯥ ꯌꯨꯊ ꯒꯦꯝꯁ 2024ꯁꯦ ꯀꯔꯝꯕ ꯏꯗꯤꯁꯟꯅꯣ ꯍꯥꯏꯔꯒꯗꯤ ꯃꯔꯤꯁꯨꯕ ꯏꯗꯤꯁꯟꯅꯤ꯫ ꯁꯤꯃꯁꯨ ꯃꯌꯥꯝ ꯈꯪꯖꯤꯟꯕꯤꯌꯨ꯫ ꯒ꯭ꯌꯥꯟ ꯇꯥꯔꯕ ꯃꯌꯥꯝ? ꯃꯊꯪ ꯑꯩꯈꯣꯏ ꯃꯁꯤꯗꯒꯤ ꯑꯃꯨꯛ ꯈꯖꯤꯛꯇꯪ ꯍꯥꯏꯕꯗꯤ ꯃꯁꯤꯗꯒꯤ ꯑꯃꯨꯛ ꯈꯖꯤꯛ ꯑꯃꯨꯛ ꯌꯦꯡꯉꯁꯦꯕꯀꯣ, ꯈꯖꯤꯛꯇꯪ, ꯍꯥꯏꯕꯗꯤ ꯑꯇꯣꯞꯄ ꯈꯪꯕ ꯌꯥꯕ ꯄꯣꯠꯁꯛ ꯈꯔ ꯑꯃꯒ꯫ ꯑꯗꯨꯒ ꯃꯁꯤꯒꯤ ꯀꯔꯤꯒꯨꯝꯕ ꯗꯦꯠ ꯍꯪꯂꯛꯄꯁꯨ ꯌꯥꯎꯕꯅꯤꯀꯣ꯫ ꯗꯦꯠ ꯍꯪꯂꯛꯄ ꯇꯥꯔꯒꯗꯤ ꯃꯁꯤꯒꯤ 19 ꯐꯦꯕ꯭ꯔꯨꯋꯥꯔꯤꯗꯒꯤꯀꯣ, 19 ꯐꯦꯕ꯭ꯔꯨꯋꯥꯔꯤꯗꯒꯤ 29 ꯐꯦꯕ꯭ꯔꯨꯋꯥꯔꯤ ꯐꯥꯎꯕꯁꯦ ꯃꯁꯤꯒꯤ ꯗꯦꯠꯅꯦꯕꯀꯣ꯫ 19 ꯐꯦꯕ꯭ꯔꯨꯋꯥꯔꯤꯗꯒꯤ, ꯁꯣꯔꯤ, 19 ꯅꯠꯇꯦ, ꯃꯁꯤꯒꯤ ꯗꯦꯠꯁꯤ ꯀꯌꯥꯅꯣ? 17, ꯁꯣꯔꯤ, 19 ꯅꯠꯇꯦ, 17 ꯐꯦꯕ꯭ꯔꯨꯋꯥꯔꯤꯗꯒꯤ, 17 ꯐꯦꯕ꯭ꯔꯨꯋꯥꯔꯤꯗꯒꯤ ꯃꯁꯤꯗ ꯀꯔꯤꯒꯨꯝꯕ ꯀꯣ ꯗꯦꯠ ꯍꯪꯂꯛꯄ ꯇꯥꯔꯒꯗꯤ ꯁꯨꯃꯥꯏꯅ ꯃꯁꯤꯒꯤ ꯗꯦꯠꯁꯤ ꯀꯌꯥꯗꯒꯤ ꯍꯧꯕꯅꯣ? 17 ꯐꯦꯕ꯭ꯔꯨꯋꯥꯔꯤꯗꯒꯤ 29 ꯐꯦꯕ꯭ꯔꯨꯋꯥꯔꯤ ꯐꯥꯎꯕ, ꯍꯥꯏꯕꯗꯤ ꯒꯦꯝ ꯁꯥꯟꯅꯕꯁꯦ 17ꯗꯒꯤ ꯍꯧꯔꯒ 29 ꯐꯥꯎꯕ ꯑꯣꯏꯔꯝꯃꯦꯕꯀꯣ꯫ ꯑꯗꯣ ꯍꯧꯖꯤꯛ ꯑꯃꯨꯛ ꯑꯩꯈꯣꯏ ꯈꯔ ꯑꯃꯒ ꯑꯃꯨꯛ ꯍꯦꯟꯅ ꯈꯪꯃꯤꯟꯅꯔꯁꯤ꯫ ꯁꯤꯒ ꯈꯖꯤꯛꯇꯪ ꯍꯦꯟꯅ ꯑꯍꯥꯟꯕ ꯏꯗꯤꯁꯟꯁꯦ, ꯐꯥꯔꯁ ꯏꯗꯤꯁꯟ, ꯑꯍꯥꯟꯕꯒꯤ ꯐꯥꯔꯁ ꯈꯦꯂꯣ ꯏꯟꯗꯤꯌꯥ ꯌꯨꯅꯤꯚꯔꯁꯤꯇꯤ ꯒꯦꯝꯁꯦ, KIUG ꯍꯥꯏꯕꯗꯤ ꯈꯦꯂꯣ ꯏꯟꯗꯤꯌꯥ ꯌꯨꯅꯤꯚꯔꯁꯤꯇꯤ ꯒꯦꯝꯁꯦ ꯀꯔꯝꯕ ꯆꯍꯤꯗ ꯁꯥꯟꯅꯔꯝꯃꯤ? 2020ꯗ꯫ ꯃꯁꯤꯅ ꯑꯍꯥꯟꯕ ꯏꯗꯤꯁꯟꯅꯤ ꯃꯌꯥꯝ ꯀꯣ, 2020ꯁꯦ ꯑꯍꯥꯟꯕ ꯏꯗꯤꯁꯟꯅꯤ꯫ ꯑꯗꯨꯒ ꯀꯗꯥꯏꯗ ꯁꯥꯟꯅꯔꯝꯃꯤꯅ ꯍꯥꯏꯕꯗꯤꯀꯣ, ꯍꯥꯏꯕ ꯇꯥꯔꯒꯗꯤ ꯍꯣꯁꯁꯦ ꯀꯗꯥꯏꯗꯅꯣ? Kalinga Institute of Industrial, Kalinga Institute of Industrial Technology ꯁꯤ ꯀꯗꯥꯏꯗ ꯂꯩꯒꯦ? ꯑꯣꯔꯤꯁꯥꯗ ꯂꯩꯀꯣ ꯃꯌꯥꯝ, ꯑꯣꯔꯤꯁꯥꯗ꯫ ꯁꯤꯃ ꯑꯦꯛꯖꯥꯝ ꯄꯣꯏꯟꯠꯀꯤꯗꯃꯛꯇ ꯌꯥꯝꯅ ꯏꯝꯄꯣꯔꯇꯦꯟꯅꯤ꯫ ꯑꯗꯨꯒꯤ ꯃꯇꯨꯡꯗ ꯍꯧꯖꯤꯛ ꯑꯩꯈꯣꯏ ꯑꯃꯨꯛ ꯃꯦꯗꯜ ꯇꯦꯂꯤ ꯑꯃꯨꯛ ꯌꯦꯡꯉꯁꯦꯕꯀꯣ꯫ ꯃꯦꯗꯜ ꯇꯦꯂꯤꯁꯦ ꯀꯔꯝ ꯀꯔꯝꯕ, ꯅꯝꯕꯔ 1ꯗ ꯀꯔꯝꯕ ꯌꯨꯅꯤꯚꯔꯁꯤꯇꯤꯅꯣ, ꯅꯝꯕꯔ 2ꯅ ꯀꯔꯝꯕ ꯌꯨꯅꯤꯚꯔꯁꯤꯇꯤꯅꯣ, ꯅꯝꯕꯔ 3ꯅ ꯀꯔꯝꯕ ꯌꯨꯅꯤꯚꯔꯁꯤꯇꯤꯅꯣ ꯍꯥꯏꯕꯗꯨ ꯌꯦꯡꯉꯁꯤ꯫ ꯑꯍꯥꯟꯕ ꯌꯨꯅꯤꯚꯔꯁꯤꯇꯤꯁꯤ ꯀꯩꯅꯣ ꯍꯥꯏꯕꯗ ꯄꯟꯖꯥꯕ ꯌꯨꯅꯤꯚꯔꯁꯤꯇꯤ꯫ ꯑꯍꯥꯟꯕ ꯌꯨꯅꯤꯚꯔꯁꯤꯇꯤꯁꯦ ꯄꯟꯖꯥꯕ ꯌꯨꯅꯤꯚꯔꯁꯤꯇꯤ꯫ ꯃꯁꯤ ꯀꯗꯥꯏꯗꯅꯣ? ꯄꯟꯖꯥꯕ ꯌꯨꯅꯤꯚꯔꯁꯤꯇꯤꯁꯦ ꯑꯅꯤ ꯂꯩ, ꯑꯃꯅ ꯆꯟꯗꯤꯒꯔꯗ ꯂꯩ, ꯑꯃꯅ ꯄꯟꯖꯥꯕꯇ ꯂꯩꯌꯦꯕ꯫ ꯃꯌꯥꯝ ꯒ꯭ꯌꯥꯟ ꯇꯥꯔꯝꯒꯅꯤꯅ ꯈꯜꯂꯤ꯫ ꯆꯟꯗꯤꯒꯔꯗ꯫ ꯃꯊꯪꯒꯤ ꯑꯅꯤꯁꯨꯕ ꯄꯣꯖꯤꯁꯟꯁꯤꯅ ꯁꯥꯕꯤꯇ꯭ꯔꯤꯕꯥꯏ ꯐꯨꯂꯦ ꯄꯨꯅꯦ ꯌꯨꯅꯤꯚꯔꯁꯤꯇꯤ ꯍꯥꯏꯕꯀꯣ, ꯁꯥꯕꯤꯇ꯭ꯔꯤꯕꯥꯏ ꯐꯨꯂꯦ, ꯑꯗꯨ ꯃꯊꯪꯗ ꯄꯨꯅꯦ ꯌꯨꯅꯤꯚꯔꯁꯤꯇꯤ, UNIV ꯍꯥꯏꯅ ꯏꯔꯒꯦ꯫ ꯑꯗꯨꯒ ꯀꯗꯥꯏꯗꯅꯣ ꯁꯤꯅ? ꯃꯍꯥꯔꯥꯁꯇ꯭ꯔꯥꯗ, ꯃꯍꯥꯔꯥꯁꯇ꯭ꯔꯥ ꯀꯣ꯫ ꯃꯊꯪ ꯑꯍꯨꯝꯁꯨꯕꯁꯤꯁꯨ ꯁꯦꯝ ꯄꯟꯖꯥꯕ ꯌꯨꯅꯤꯚꯔꯁꯤꯇꯤꯅꯤ ꯃꯌꯥꯝ꯫ ꯑꯍꯨꯝꯁꯨꯕꯁꯤꯁꯨ ꯄꯟꯖꯥꯕ ꯌꯨꯅꯤꯚꯔꯁꯤꯇꯤ, ꯑꯗꯨꯒ ꯃꯁꯤꯅ ꯀꯗꯥꯏꯗꯅꯣ? ꯃꯁꯤꯅ ꯄꯟꯖꯥꯕꯇ꯫ ꯃꯌꯥꯝ ꯁꯣꯏꯗꯅ ꯒ꯭ꯌꯥꯟ ꯇꯥꯕꯤꯔꯝꯒꯅꯤꯅ ꯈꯜꯂꯤ꯫ ꯄꯟꯖꯥꯕ, ꯁꯤꯒꯤꯁꯤ ꯄꯟꯖꯥꯕ ꯌꯨꯅꯤꯚꯔꯁꯤꯇꯤ ꯄꯟꯖꯥꯕꯇ ꯑꯣꯏꯔꯦ꯫ ꯍꯧꯖꯤꯛ ꯌꯦꯡꯉꯨ, ꯈꯦꯂꯣ ꯏꯟꯗꯤꯌꯥ ꯌꯨꯅꯤꯚꯔꯁꯤꯇꯤ ꯒꯦꯝꯁ 2024ꯁꯦ ꯃꯔꯤꯁꯨꯕ ꯏꯗꯤꯁꯟꯅꯤ꯫ ꯍꯣꯁꯅ ꯀꯗꯥꯏꯗꯅꯣ? ꯑꯁꯥꯝ ꯒꯨꯋꯥꯍꯥꯇꯤꯗ꯫ ꯗꯦꯠ ꯍꯥꯏꯕ ꯇꯥꯔꯒꯗꯤ 17 ꯐꯦꯕ꯭ꯔꯨꯋꯥꯔꯤꯗꯒꯤ 29 ꯐꯦꯕ꯭ꯔꯨꯋꯥꯔꯤ ꯂꯩꯔꯦ꯫ ꯐꯥꯔꯁꯅ ꯆꯟꯗꯤꯒꯔ ꯌꯨꯅꯤꯚꯔꯁꯤꯇꯤ ꯂꯩꯔꯦ, ꯁꯦꯀꯦꯟ ꯂꯚꯂꯤ ꯄ꯭ꯔꯣꯐꯦꯁꯅꯦꯜ ꯌꯨꯅꯤꯚꯔꯁꯤꯇꯤ, ꯊꯥꯔꯗꯅ ꯒꯨꯔꯨ ꯅꯥꯅꯛ ꯗꯦꯕ ꯌꯨꯅꯤꯚꯔꯁꯤꯇꯤ꯫ ꯑꯗꯨꯒ ꯑꯍꯥꯟꯕ ꯏꯗꯤꯁꯟꯁꯦ ꯈꯦꯂꯣ ꯏꯟꯗꯤꯌꯥ ꯌꯨꯅꯤꯚꯔꯁꯤꯇꯤ ꯒꯦꯝꯁꯀꯤ 2020, host city Kalinga Institute of Industrial Technology ꯀꯣ, ꯇꯦꯛꯅꯣꯂꯣꯖꯤ, ꯋꯥꯏ ꯍꯥꯞꯍꯧꯗ꯭ꯔꯦ ꯁꯤꯒ, ꯋꯥꯏꯁꯦ ꯍꯥꯞꯆꯤꯜꯂꯒꯦ꯫ ꯑꯣꯔꯤꯁꯥꯗ꯫ ꯃꯊꯪꯗ ꯃꯦꯗꯜ ꯇꯦꯂꯤꯅ ꯄꯟꯖꯥꯕ ꯌꯨꯅꯤꯚꯔꯁꯤꯇꯤ ꯆꯟꯗꯤꯒꯔ, ꯁꯥꯕꯤꯇ꯭ꯔꯤꯕꯥꯏ ꯐꯨꯂꯦ ꯄꯨꯅꯦ ꯌꯨꯅꯤꯚꯔꯁꯤꯇꯤ ꯃꯍꯥꯔꯥꯁꯇ꯭ꯔ, ꯄꯟꯖꯥꯕ ꯌꯨꯅꯤꯚꯔꯁꯤꯇꯤ ꯄꯟꯖꯥꯕ꯫ ꯃꯌꯥꯝ ꯁꯣꯏꯗꯅ ꯒ꯭ꯌꯥꯟ ꯇꯥꯕꯤꯔꯝꯒꯅꯤꯅ ꯈꯜꯂꯤ꯫ ꯑꯗꯨꯒ ꯃꯁꯤꯒꯤ ꯀꯔꯤꯒꯨꯝꯕ ꯗꯦꯠ ꯍꯪꯂꯛꯄ ꯇꯥꯔꯒꯗꯤ, ꯃꯁꯤꯒꯤ ꯗꯦꯠ ꯍꯪꯂꯛꯄ ꯇꯥꯔꯒꯗꯤ 22nd ꯐꯦꯕ꯭ꯔꯨꯋꯥꯔꯤꯗꯒꯤ, 22nd ꯐꯦꯕ꯭ꯔꯨꯋꯥꯔꯤꯗꯒꯤ 1st ꯃꯥꯔꯆ ꯐꯥꯎꯕꯀꯣ, 1st ꯃꯥꯔꯆ ꯃꯁꯤꯅꯤ ꯗꯦꯠ꯫ ꯗꯦꯠꯁꯤꯁꯨ ꯑꯦꯛꯖꯥꯝꯗ ꯍꯪꯂꯛꯄ ꯌꯥꯎꯔꯤꯕꯀꯣ, ꯑꯗꯨꯅ ꯃꯁꯤꯁꯨ ꯈꯪꯖꯤꯟꯕ ꯗꯔꯀꯥꯔ ꯑꯃ ꯆꯪꯉꯤ꯫ ꯃꯌꯥꯝ ꯁꯣꯏꯗꯅ ꯒ꯭ꯌꯥꯟ ꯇꯥꯔꯝꯒꯅꯤꯅ ꯈꯜꯂꯤ꯫ ꯃꯊꯪꯒꯤ ꯑꯍꯨꯝꯁꯨꯕ ꯀꯣꯏꯁꯟꯅ, which state hosted the Khelo India Youth Games ꯍꯥꯏꯕ, ꯈꯦꯂꯣ ꯏꯟꯗꯤꯌꯥ ꯌꯨꯊ ꯒꯦꯝꯁ ꯀꯣ, ꯈꯦꯂꯣ ꯏꯟꯗꯤꯌꯥ ꯌꯨꯊ ꯒꯦꯝꯁꯁꯦ 2024ꯁꯦ ꯀꯔꯝꯕ ꯁ꯭ꯇꯦꯠꯅ ꯍꯣꯁ ꯇꯧꯔꯝꯃꯤ ꯅꯠꯇ꯭ꯔꯒ ꯀꯔꯝꯕ ꯁ꯭ꯇꯦꯠꯇ ꯁꯥꯟꯅꯔꯝꯃꯤ ꯍꯥꯏꯕ꯫ ꯑꯗꯣ ꯄꯤꯔꯤꯕ ꯀꯣꯏꯁꯟ ꯑꯁꯤꯒꯤ ꯑꯟꯁꯔꯗꯤ ꯀꯔꯤꯅꯣ? ꯇꯥꯃꯤꯜ ꯅꯥꯗꯨ ꯑꯣꯏꯔꯅꯦꯕꯀꯣ꯫ ꯈꯦꯂꯣ ꯏꯟꯗꯤꯌꯥ ꯌꯨꯊ ꯒꯦꯝꯁꯁꯦ ꯑꯩꯅ ꯑꯁꯝꯕꯤꯗ ꯏꯕ ꯇꯥꯔꯒꯗꯤ ꯈꯦꯂꯣ ꯏꯟꯗꯤꯌꯥ KIYG ꯍꯥꯏꯅ ꯍꯥꯏꯕ ꯌꯥꯏꯕꯀꯣ, ꯈꯦꯂꯣ ꯏꯟꯗꯤꯌꯥ ꯌꯨꯊ ꯒꯦꯝꯁ 2024꯫ ꯃꯁꯤꯒꯤ ꯑꯍꯥꯟꯕꯗ ꯈꯦꯂꯣ ꯏꯟꯗꯤꯌꯥ ꯌꯨꯊ ꯒꯦꯝꯁꯁꯤ ꯑꯍꯥꯟꯕ ꯀꯔꯤ ꯍꯥꯏꯅ ꯀꯧꯔꯝꯒꯦ ꯍꯥꯏꯕꯒ, ꯃꯁꯤꯁꯨ ꯑꯦꯛꯖꯥꯝꯗ ꯍꯪꯂꯛꯄ ꯌꯥꯕ ꯆꯥꯟꯁ ꯂꯩ꯫ ꯈꯦꯂꯣ ꯏꯟꯗꯤꯌꯥ ꯁ꯭ꯀꯨꯜ ꯒꯦꯝꯁ ꯍꯥꯏꯅ ꯈꯪꯅꯔꯝꯃꯦꯕ꯫ ꯑꯍꯥꯟꯕꯗꯗꯤ ꯃꯁꯤ ꯈꯦꯂꯣ ꯏꯟꯗꯤꯌꯥ ꯁ꯭ꯀꯨꯜ ꯒꯦꯝꯁ ꯍꯥꯏꯅ ꯂꯩꯔꯝꯃꯤ꯫ ꯃꯌꯥꯝ ꯒ꯭ꯌꯥꯟ ꯇꯥꯕ꯭ꯔꯣ? 2024ꯒꯤꯁꯦ ꯀꯌꯥꯔꯛ ꯁꯨꯕ ꯏꯗꯤꯁꯟꯅꯣ ꯍꯥꯏꯔꯒꯗꯤ ꯑꯦꯛꯖꯥꯝꯗ ꯇꯔꯨꯛ ꯁꯨꯕ ꯏꯗꯤꯁꯟꯅꯤ꯫ ꯑꯗꯨꯒ ꯁꯤꯇꯤꯅ, ꯍꯣꯁ ꯁꯤꯇꯤꯁꯤ ꯀꯔꯝꯕꯅꯣ? ꯍꯣꯁ ꯁꯤꯇꯤꯗꯤ ꯑꯟꯁꯔꯗ ꯑꯩꯈꯣꯏ ꯑꯣꯜꯔꯦꯗꯤ ꯐꯪꯈ꯭ꯔꯦꯀꯣ, TN ꯍꯥꯏꯕꯗꯤ ꯇꯥꯃꯤꯜ ꯅꯥꯗꯨ꯫ ꯒ꯭ꯌꯥꯟ ꯇꯥꯕ꯭ꯔꯥ? ꯑꯗꯨꯒ ꯃꯁꯤꯗ ꯀꯔꯤꯒꯨꯝꯕ ꯃꯦꯗꯜꯒꯤ ꯇꯦꯂꯤ ꯍꯥꯏꯕ ꯇꯥꯔꯒꯗꯤ ꯅꯝꯕꯔ 1ꯗ ꯀꯅꯥ ꯂꯩ, ꯅꯝꯕꯔ 2ꯗꯅ ꯀꯅꯥꯅꯣ, ꯅꯝꯕꯔ 3ꯗꯅ ꯀꯅꯥꯅꯣ ꯌꯦꯡꯉꯁꯤ꯫ ꯅꯝꯕꯔ 1ꯗꯅ ꯃꯌꯥꯝ ꯃꯍꯥꯔꯥꯁꯇ꯭ꯔ ꯂꯩꯔꯦ, ꯅꯝꯕꯔ 1ꯗ ꯃꯦꯗꯜ ꯇꯦꯂꯤꯗ ꯃꯍꯥꯔꯥꯁꯇ꯭ꯔ ꯂꯩꯔꯦ꯫ ꯅꯝꯕꯔ 2ꯗ ꯍꯣꯁ ꯁꯤꯇꯤꯁꯦ, ꯍꯣꯁ ꯁ꯭ꯇꯦꯠꯁꯦꯀꯣ, ꯇꯥꯃꯤꯜ ꯅꯥꯗꯨ ꯂꯩꯔꯦ꯫ ꯑꯗꯨꯒ ꯅꯝꯕꯔ 3ꯗꯅ ꯍꯔꯤꯌꯥꯅꯥ ꯂꯩꯔꯦ꯫ ꯁꯤꯃꯁꯨ ꯏꯝꯄꯣꯔꯇꯦꯟꯅꯤ꯫ ꯃꯌꯥꯝ ꯁꯣꯏꯗꯅ ꯒ꯭ꯌꯥꯟ ꯇꯥꯔꯝꯒꯅꯤꯅ ꯈꯜꯂꯤ꯫ ꯑꯗꯣ ꯍꯧꯖꯤꯛ ꯑꯩꯈꯣꯏ ꯃꯁꯤꯗꯒꯤ ꯑꯃꯨꯛ ꯈꯖꯤꯛꯇꯪꯒ, ꯗꯤꯞꯂꯤ ꯈꯖꯤꯛꯇꯪꯒ ꯈꯪꯉꯁꯦꯕꯀꯣ꯫ ꯑꯗꯨꯒ ꯈꯦꯂꯣ ꯏꯟꯗꯤꯌꯥ ꯌꯨꯊ ꯒꯦꯝꯁꯀꯤ ꯑꯍꯥꯟꯕ ꯀꯣ, ꯈꯦꯂꯣ ꯏꯟꯗꯤꯌꯥ ꯌꯨꯊ ꯒꯦꯝꯁꯀꯤ ꯑꯍꯥꯟꯕ ꯏꯗꯤꯁꯟ, KIYGꯁꯦ, ꯈꯦꯂꯣ ꯏꯟꯗꯤꯌꯥ ꯌꯨꯊ ꯒꯦꯝꯁꯀꯤ ꯑꯍꯥꯟꯕ ꯏꯗꯤꯁꯟꯁꯦ ꯀꯔꯝꯕ ꯆꯍꯤꯗ ꯑꯣꯏꯈꯤꯒꯦ ꯍꯥꯏꯕꯗ 2018ꯗ꯫ ꯃꯁꯤꯅ ꯑꯍꯥꯟꯕ ꯏꯗꯤꯁꯟꯅꯤ, ꯐꯥꯔꯁ ꯏꯗꯤꯁꯟꯅꯤ꯫ ꯍꯣꯁ ꯁꯤꯇꯤ ꯀꯔꯝꯕꯅꯣ? ꯗꯦꯜꯍꯤꯅꯦꯕꯀꯣ, ꯗꯦꯜꯍꯤ꯫ ꯑꯗꯨꯒ ꯃꯦꯗꯜ ꯇꯦꯂꯤ ꯍꯥꯏꯕ ꯇꯥꯔꯒꯗꯤ 1, 2, 3, 1ꯗꯅ ꯀꯅꯥꯅꯣ? ꯍꯔꯤꯌꯥꯅꯥ ꯂꯩꯔꯦ, ꯅꯝꯕꯔ 1ꯗ ꯃꯦꯗꯜ ꯇꯦꯂꯤꯒꯤ꯫ ꯅꯝꯕꯔ 2ꯗꯅ ꯀꯔꯤꯅꯣ? ꯀꯔꯝꯕ ꯁ꯭ꯇꯦꯠꯅꯣ? ꯃꯍꯥꯔꯥꯁꯇ꯭ꯔ ꯂꯩꯔꯦ ꯑꯅꯤꯁꯨꯕ ꯄꯣꯖꯤꯁꯟꯗ꯫ ꯑꯗꯨꯒ ꯑꯍꯨꯝꯁꯨꯕ ꯄꯣꯖꯤꯁꯟꯗꯅ ꯗꯦꯜꯍꯤ ꯂꯩꯔꯦ, ꯍꯣꯁ ꯁꯤꯇꯤ ꯅꯠꯇ꯭ꯔꯒ ꯍꯣꯁ ꯁ꯭ꯇꯦꯠꯁꯦ ꯃꯁꯤꯅꯤ꯫ ꯃꯁꯤꯃꯗꯤ ꯑꯩꯈꯣꯏ ꯈꯪꯕ ꯑꯃ ꯆꯪꯉꯦꯕꯀꯣ꯫ ꯃꯁꯨꯃꯥꯏꯅ ꯅꯪ ꯈꯪꯕ ꯇꯥꯔꯒꯗꯤ ꯑꯦꯛꯖꯥꯝꯗ ꯍꯪꯅꯤꯡꯕ ꯃꯑꯣꯡꯗ ꯀꯣꯏꯁꯟ ꯍꯪꯂꯛꯁꯅꯨ꯫ ꯑꯇꯣꯞꯄꯁꯨ ꯂꯩꯔꯤ, ꯈꯦꯂꯣ ꯏꯟꯗꯤꯌꯥ ꯌꯨꯊ ꯒꯦꯝꯁ 2025ꯁꯨ ꯑꯣꯏꯈ꯭ꯔꯦ, ꯕꯠ ꯑꯩꯈꯣꯏꯅ ꯇꯧꯔꯤꯕ ꯀ꯭ꯂꯥꯁ ꯑꯁꯤ 2024ꯒꯤ ꯀꯔꯦꯟ ꯑꯦꯐꯤꯌꯔꯁ ꯑꯣꯏꯕꯅꯤꯅ ꯑꯩ ꯃꯗꯨꯒꯤꯗꯣ ꯍꯥꯞꯆꯗ꯭ꯔꯦꯕꯀꯣ꯫ ꯃꯊꯪꯒꯤ 2025ꯀꯤ ꯀꯔꯦꯟ ꯑꯦꯐꯤꯌꯔꯁꯇ ꯁꯣꯏꯗꯅ ꯍꯥꯞꯂꯛꯀꯅꯤ꯫ ꯑꯗꯣ ꯍꯧꯖꯤꯛꯀꯤ ꯉꯁꯤꯒꯤ ꯀ꯭ꯂꯥꯁ ꯑꯁꯤꯗꯤ ꯀꯔꯦꯟ ꯑꯦꯐꯤꯌꯔꯁ 2024, ꯑꯗꯨꯒ ꯇꯣꯄꯤꯛꯅ ꯀꯔꯤꯅꯣ? ꯁ꯭ꯄꯣꯔꯠꯁꯀꯤꯅꯦꯕ꯫ 2024ꯗ ꯁꯥꯟꯅꯈꯤꯕ ꯁ꯭ꯄꯣꯔꯠꯁ ꯈꯨꯗꯤꯡꯃꯛꯀꯤ ꯃꯔꯨꯑꯣꯏꯕ ꯏꯝꯄꯣꯔꯇꯦꯟ ꯑꯣꯏꯕ ꯀꯣꯏꯁꯟꯅꯤ, ꯂꯥꯛꯀꯗꯕ ꯑꯦꯛꯖꯥꯝꯒꯤꯗꯃꯛꯇ ꯌꯥꯝꯅ ꯏꯝꯄꯣꯔꯇꯦꯟ ꯑꯣꯏꯌꯦꯕꯀꯣ꯫ ꯑꯗꯣ ꯁꯤꯗ ꯀꯔꯤꯒꯨꯝꯕ ꯗꯦꯠ ꯍꯪꯂꯛꯄ ꯇꯥꯔꯒꯗꯤ ꯑꯩꯈꯣꯏ ꯗꯦꯠꯁꯤꯁꯨ ꯈꯪꯃꯤꯟꯅꯁꯦꯕꯀꯣ꯫ 2024ꯒꯤꯁꯦ 19 ꯖꯅꯋꯥꯔꯤꯗꯒꯤ 31 ꯖꯅꯋꯥꯔꯤ ꯐꯥꯎꯕ꯫ ꯃꯁꯤꯅ ꯗꯦꯠ ꯀꯌꯥꯅꯣ? 19 ꯖꯅꯋꯥꯔꯤꯗꯒꯤ 31 ꯖꯅꯋꯥꯔꯤ꯫ ꯃꯁꯤꯒꯤ ꯗꯦꯠꯁꯤꯁꯨ ꯈꯪꯖꯤꯜꯂꯨ꯫ ꯀꯔꯤꯒꯤꯅꯣ ꯍꯥꯏꯕꯗꯤ ꯑꯦꯛꯖꯥꯝꯗꯁꯨ ꯍꯪꯂꯛꯄ ꯌꯥꯎꯏꯕꯀꯣ꯫ ꯑꯦꯛꯖꯥꯝꯗ, ꯃꯁꯤ ꯃꯃꯥꯡꯒꯤ ꯑꯦꯛꯖꯥꯝꯗ ꯍꯪꯈ꯭ꯔꯦ, SSC GDꯒꯤꯗ꯫ ꯒ꯭ꯌꯥꯟ ꯇꯥꯕ꯭ꯔꯥ? ꯃꯊꯪꯅ 2018ꯒꯤꯁꯦ, ꯃꯁꯤꯃꯗꯤ ꯑꯩ ꯏꯔꯣꯏꯒꯦ, ꯀꯔꯤꯒꯤꯅꯣ ꯍꯥꯏꯕꯗꯤ ꯃꯁꯤ ꯍꯥꯏꯕꯗꯤ ꯂꯦꯇꯦꯁ ꯑꯣꯏꯗ꯭ꯔꯦꯕꯀꯣ, ꯃꯁꯤꯒꯤꯁꯤ ꯄꯨꯔꯥꯅꯥ ꯑꯣꯏꯈ꯭ꯔꯦ꯫ ꯑꯗꯨꯅ ꯃꯁꯤꯗꯒꯤ ꯑꯩꯈꯣꯏꯅ ꯈꯪꯒꯗꯕꯁꯤ ꯃꯍꯥꯛꯀꯤ ꯍꯣꯁ ꯁꯤꯇꯤꯁꯦ, ꯁꯤꯃ ꯈꯪꯖꯤꯟꯕꯤꯌꯨ, ꯍꯥꯏꯗꯤ ꯀꯔꯝꯕ ꯁꯤꯇꯤꯗ ꯁꯥꯟꯅꯔꯝꯃꯤ꯫ ꯄꯣꯏꯟꯒꯤ, ꯃꯦꯗꯜ ꯇꯦꯂꯤꯗ ꯅꯝꯕꯔ 1ꯗ ꯍꯔꯤꯌꯥꯅꯥ, ꯅꯝꯕꯔ 2ꯗ ꯃꯍꯥꯔꯥꯁꯇ꯭ꯔ ꯂꯩꯔꯦ, ꯅꯝꯕꯔ 3ꯗ ꯗꯦꯜꯂꯤ ꯂꯩꯔꯦ꯫ ꯁꯤꯅꯤ꯫ ꯃꯌꯥꯝ ꯁꯣꯏꯗꯅ ꯒ꯭ꯌꯥꯟ ꯇꯥꯔꯝꯒꯅꯤꯅ ꯈꯜꯂꯤ꯫ ꯑꯗꯣ ꯍꯧꯖꯤꯛ ꯑꯩꯈꯣꯏ ꯃꯊꯪꯒꯤ ꯀꯣꯏꯁꯟ ꯑꯃꯨꯛ ꯆꯠꯂꯁꯤ꯫ ꯑꯗꯨꯗꯤ ꯃꯌꯥꯝ ꯃꯊꯪꯒꯤ ꯀꯣꯏꯁꯟ ꯌꯦꯡꯉꯁꯤ꯫ Who won men's single title at Australia Open ꯍꯥꯏꯕ꯫ ꯑꯣꯁꯇ꯭ꯔꯦꯂꯤꯌꯥ ꯑꯣꯄꯟꯁꯤꯗꯤ ꯃꯌꯥꯝꯅ ꯁꯣꯏꯗꯅ ꯈꯪꯅꯔꯝꯒꯅꯤ꯫ ꯑꯣꯁꯇ꯭ꯔꯦꯂꯤꯌꯥ ꯑꯣꯄꯟꯁꯦ ꯇꯦꯅꯤꯁꯀꯤꯅꯦꯕ, ꯂꯣꯟ ꯇꯦꯅꯤꯁꯅꯦꯕꯀꯣ꯫ ꯑꯗꯣ ꯃꯁꯤꯒꯤ ꯑꯟꯁꯔꯗꯤ ꯀꯔꯤ ꯑꯣꯏꯔꯅꯤ? ꯖꯦꯅꯤꯛ ꯁꯤꯅꯔꯁꯦ, ꯃꯁꯤꯅ ꯁꯤꯡꯒꯜꯒꯤ꯫ ꯖꯦꯅꯤꯛ ꯁꯤꯅꯔꯁꯤ ꯀꯗꯥꯏꯒꯤꯅꯣ ꯍꯥꯏꯕꯗ ꯃꯍꯥꯛ ꯑꯁꯤ ꯏꯇꯥꯂꯤꯒꯤꯅꯦꯕꯀꯣ, ꯖꯦꯅꯤꯛ ꯁꯤꯅꯔ꯫ ꯑꯗꯣ ꯃꯍꯥꯛꯀ ꯀꯅꯥꯒꯅꯣ ꯁꯥꯟꯅꯔꯝꯃꯤꯁꯦ? ꯚꯔꯁꯦꯁꯇꯣ ꯑꯩ ꯁꯤꯒ ꯏꯔꯒꯦ꯫ ꯁꯤꯒ ꯑꯣꯞꯁꯟ ꯅꯝꯕꯔ 4ꯗ ꯁꯤꯒ ꯂꯩꯔꯤꯁꯦ, ꯑꯣꯞꯁꯟ ꯅꯝꯕꯔ Dꯗ ꯗꯦꯅꯤꯌꯦꯜ ꯃꯦꯗꯚꯦꯗꯦꯚꯁꯦ ꯁꯤꯒꯅꯦꯕ ꯁꯥꯟꯅꯔꯤꯁꯦ, ꯗꯦꯅꯤꯌꯦꯜ ꯃꯦꯗꯚꯦꯗꯦꯚ ꯁꯤꯒ꯫ ꯁꯤꯒ ꯐꯥꯏꯅꯦꯜꯗ ꯁꯥꯟꯅꯕꯅꯤ꯫ ꯋꯤꯅꯔꯅ ꯀꯅꯥꯅ ꯑꯣꯏꯔꯦ? ꯖꯦꯅꯤꯛ ꯁꯤꯅꯔꯅ꯫ ꯒ꯭ꯌꯥꯟ ꯇꯥꯕ꯭ꯔꯥ ꯃꯌꯥꯝ? ꯗꯦꯅꯤꯌꯦꯜ ꯃꯦꯗꯚꯦꯗꯦꯚꯁꯦ, ꯃꯍꯥꯛ ꯑꯁꯤ ꯀꯗꯥꯏꯒꯤꯅꯣ ꯍꯥꯏꯅ ꯍꯪꯂꯛꯄ ꯇꯥꯔꯒꯗꯤ, ꯕꯥꯏ ꯆꯥꯟꯁ ꯂꯥꯛꯄ ꯇꯥꯔꯒꯁꯨꯕꯀꯣ, ꯃꯍꯥꯛ ꯑꯁꯤ ꯔꯁꯤꯌꯥꯒꯤꯅꯤ꯫ ꯃꯁꯤꯁꯨ ꯈꯪꯖꯤꯜꯂꯨ, ꯈꯪꯖꯤꯟꯕꯅ ꯀꯔꯤꯃ ꯑꯀꯥꯏꯕ ꯂꯩꯇꯕꯅꯤ, ꯑꯃꯥꯡꯕ ꯂꯩꯇꯕꯅꯤ꯫ ꯑꯐꯕ ꯄꯣꯠꯇ ꯈꯪꯖꯤꯟꯕꯅ ꯀꯔꯤꯃ ꯑꯃꯥꯡꯕ ꯂꯩꯇꯕꯅꯤꯀꯣ꯫ ꯃꯌꯥꯝ, ꯑꯩꯈꯣꯏ ꯁꯤꯃꯗꯤ ꯈꯪꯉꯦ, ꯄꯤꯔꯤꯕ ꯀꯣꯏꯁꯟ ꯑꯁꯤꯒꯤ ꯑꯟꯁꯔꯗꯤ ꯑꯩꯈꯣꯏ ꯈꯪꯉꯦ꯫ ꯍꯧꯖꯤꯛ ꯃꯦꯟꯁꯀꯤꯗꯤ ꯈꯪꯉꯦ, ꯑꯩꯈꯣꯏ ꯍꯧꯖꯤꯛ ꯋꯨꯃꯦꯟꯁꯀꯤ ꯑꯃꯨꯛ ꯌꯦꯡꯉꯁꯤ꯫ ꯋꯨꯃꯦꯟꯁꯀꯤ ꯌꯦꯡꯉꯁꯦꯕꯀꯣ, ꯑꯗꯨꯒ ꯑꯃꯅ ꯗꯕꯜꯒꯤ꯫ ꯗꯕꯜꯁꯤꯅ ꯀꯔꯝꯕꯒꯤꯅꯣ? ꯏꯝꯄꯣꯔꯇꯦꯟ ꯑꯣꯏꯕ ꯄꯣꯏꯟꯠꯗꯨ ꯈꯛꯀꯣ, ꯃꯦꯟꯁꯀꯤ꯫ ꯒ꯭ꯌꯥꯟ ꯇꯥꯕ꯭ꯔꯣ? ꯅꯨꯄꯤꯒꯤꯗꯤ ꯀꯅꯥ ꯀꯅꯥ ꯁꯥꯟꯅꯔꯝꯃꯤ ꯍꯥꯏꯕꯗ ꯑꯦꯔꯤꯅꯥ ꯁꯕꯥꯂꯦꯡꯀꯥꯒ, ꯑꯗꯨꯒ ꯃꯍꯥꯛꯀ ꯁꯥꯟꯅꯔꯤꯁꯦ ꯄ꯭ꯂꯦꯌꯔꯁꯦ ꯖꯦꯡ ꯀꯤꯟꯋꯦꯟ ꯍꯥꯏꯕꯀꯣ, ꯖꯦꯡ ꯀꯤꯟꯋꯦꯟ꯫ ꯆꯥꯏꯅꯤꯁꯀꯤ ꯀꯩꯅꯣꯁꯦ, ꯃꯃꯤꯡꯁꯤꯗꯤ ꯃꯌꯥꯝꯁꯨ ꯈꯪꯕꯤꯔꯝꯒꯅꯤ꯫ ꯑꯩꯈꯣꯏꯁꯦꯀꯣ, ꯆꯥꯏꯅꯥꯒꯤꯅꯤ꯫ ꯑꯗꯨꯒ ꯑꯦꯔꯤꯅꯥ ꯁꯕꯥꯂꯦꯟꯀꯥꯁꯤꯅ ꯀꯗꯥꯏꯒꯤꯅꯣ ꯍꯥꯏꯕꯗ ꯕꯦꯂꯥꯔꯨꯁꯀꯤꯀꯣ, ꯕꯦꯂꯥꯔꯨꯁꯀꯤ꯫ ꯌꯥꯔꯕ ꯃꯌꯥꯝ? ꯃꯌꯥꯝ ꯁꯣꯏꯗꯅ ꯒ꯭ꯌꯥꯟ ꯇꯥꯔꯝꯒꯅꯤꯅ ꯈꯜꯂꯤ꯫ ꯑꯗꯨꯒ ꯅꯣꯠ ꯐꯖꯅ ꯇꯧꯁꯤꯜꯂꯣ, ꯑꯦꯛꯖꯥꯝꯒꯤꯗꯃꯛꯇ ꯌꯥꯝꯅ ꯏꯝꯄꯣꯔꯇꯦꯟ ꯑꯣꯏꯕ ꯀ꯭ꯂꯥꯁꯅꯤ ꯃꯁꯤ꯫ ꯀꯔꯦꯟ ꯑꯦꯐꯤꯌꯔꯁꯀꯤꯁꯨ ꯑꯆꯧꯕ ꯔꯣꯜ ꯑꯃ ꯂꯩꯌꯦꯕ ꯑꯦꯛꯖꯥꯝꯗ, ꯀꯔꯦꯟ ꯑꯦꯐꯤꯌꯔꯁꯀꯤꯁꯨ ꯑꯆꯧꯕ ꯔꯣꯜ ꯑꯃ ꯂꯩ꯫ ꯃꯊꯪꯒꯤ ꯍꯧꯖꯤꯛ ꯗꯕꯜꯁꯤ ꯀꯔꯝꯕꯒꯤꯅꯣ ꯍꯥꯏꯕꯗ ꯃꯦꯟꯁꯀꯤꯕꯀꯣ, ꯃꯦꯟꯁꯀꯤ ꯅꯨꯄꯥꯒꯤ ꯀꯅꯥ ꯀꯅꯥꯅꯣ ꯁꯥꯟꯅꯔꯝꯃꯤ ꯋꯤꯅꯔꯁꯦ, ꯋꯤꯅꯔ ꯈꯛꯇ ꯏꯔꯒꯦ, ꯔꯣꯍꯟ ꯕꯣꯄꯟꯅ ꯍꯥꯏꯅ ꯏꯟꯗꯤꯌꯥꯒꯤ ꯑꯐꯥꯎꯕ ꯂꯣꯟ ꯇꯦꯅꯤꯁ ꯄ꯭ꯂꯦꯌꯔ ꯑꯃꯅꯤ꯫ ꯑꯗꯨꯒ ꯃꯍꯥꯛꯀꯤ ꯄꯥꯔꯠꯅꯔ ꯑꯁꯤꯅ ꯀꯅꯥꯅꯣ? ꯃꯦꯊ꯭ꯌꯨ ꯑꯦꯕꯗꯤꯟ ꯍꯥꯏꯕ, ꯃꯦꯊ꯭ꯌꯨ ꯑꯦꯕꯗꯤꯟ꯫ ꯑꯗꯨꯒ ꯃꯦꯊ꯭ꯌꯨ ꯑꯦꯕꯗꯤꯟꯁꯤ ꯀꯗꯥꯏꯒꯤꯅꯣ ꯍꯥꯏꯕ ꯇꯥꯔꯒꯗꯤ ꯑꯣꯁꯇ꯭ꯔꯦꯂꯤꯌꯥꯒꯤꯅꯦꯕꯀꯣ, AUS ꯍꯥꯏꯕꯗꯤ ꯑꯣꯁꯇ꯭ꯔꯦꯂꯤꯌꯥꯒꯤ꯫ ꯃꯌꯥꯝ ꯁꯣꯏꯗꯅ ꯒ꯭ꯌꯥꯟ ꯇꯥꯔꯝꯒꯅꯤ ꯍꯥꯏꯅ ꯈꯟꯖꯩ꯫ ꯑꯃꯨꯛ ꯌꯦꯡꯉꯁꯤ, which country won 2023-24 UEFA Women's Nations League title? 23-24ꯒꯤ women's league UEFAꯒꯤꯁꯤ ꯀꯅꯥꯅ ꯉꯝꯂꯝꯒꯦ? ꯁ꯭ꯄꯦꯟꯅ ꯉꯝꯂꯝꯃꯦꯕꯀꯣ꯫ ꯐꯥꯏꯅꯦꯜꯗ ꯁꯥꯟꯅꯔꯤꯁꯤ ꯁ꯭ꯄꯦꯟꯒ ꯑꯗꯨꯗꯒꯤ ꯐ꯭ꯔꯥꯟꯁꯀ, ꯁ꯭ꯄꯦꯟ ꯚꯔꯁꯦꯁ ꯐ꯭ꯔꯥꯟꯁ꯫ ꯋꯤꯅꯔꯗꯤ ꯀꯅꯥꯅ ꯑꯣꯏꯔꯦ? ꯁ꯭ꯄꯦꯟꯅ ꯑꯣꯏꯔꯦ꯫ ꯑꯗꯨꯅ ꯁꯤꯒ ꯌꯥꯝꯅ ꯑꯦꯛꯁꯄ꯭ꯂꯦꯟ ꯇꯧꯕꯒꯤ ꯃꯊꯧ ꯇꯥꯗꯦ꯫ ꯃꯔꯝ ꯑꯗꯨꯅ ꯃꯊꯪꯒꯤ ꯀꯣꯏꯁꯟ ꯑꯃꯨꯛ ꯆꯠꯁꯤ꯫ Who was India's flag bearer at the Paris Olympics 2024 ꯍꯥꯏꯕ꯫ ꯄꯦꯔꯤꯁ ꯑꯣꯂꯤꯝꯄꯤꯛꯁ 2024ꯗ ꯏꯟꯗꯤꯌꯥꯒꯤ ꯐ꯭ꯂꯦꯒ ꯕꯤꯌꯔꯔꯁꯦ ꯑꯅꯤ ꯁꯨꯏ꯫ ꯑꯗꯨꯒ ꯐ꯭ꯂꯦꯒ ꯕꯤꯌꯔꯔꯁꯦ ꯑꯅꯤ ꯁꯨꯔꯤꯁꯤꯅ ꯀꯔꯝ ꯀꯔꯝꯕꯅꯣ ꯍꯥꯏꯕꯗ, ꯑꯣꯄꯦꯅꯤꯡꯗ ꯑꯃ ꯂꯩꯔꯦ, ꯑꯣꯄꯦꯅꯤꯡ ꯁꯦꯔꯦꯃꯣꯅꯤꯗ ꯑꯃ ꯂꯩꯔꯦ, ꯑꯗꯨꯒ ꯀ꯭ꯂꯣꯖꯤꯡ ꯁꯦꯔꯦꯃꯣꯅꯤꯗ ꯑꯃ ꯂꯩꯔꯦꯕꯀꯣ꯫ ꯑꯗꯨ ꯍꯧꯖꯤꯛ Paris Olympics 2024, Paris Olympics 2024ꯗꯒꯤ ꯑꯩꯈꯣꯏ ꯃꯊꯧ ꯇꯥꯕ ꯏꯝꯄꯣꯔꯇꯦꯟ ꯄꯣꯏꯟꯠꯁ ꯈꯔ ꯈꯪꯃꯤꯟꯅꯔꯁꯤ꯫ ꯑꯗꯨꯒ ꯃꯁꯤꯒꯤ ꯄꯤꯔꯤꯕ ꯀꯣꯏꯁꯟ ꯑꯁꯤꯒꯤ ꯑꯟꯁꯔꯗꯤ ꯀꯔꯤ ꯑꯣꯏꯒꯅꯤ ꯍꯥꯏꯕꯗ ꯁꯔꯠ ꯀꯃꯜ ꯍꯥꯏꯔꯦ꯫ ꯁꯔꯠ ꯀꯃꯜꯁꯦ ꯀꯅꯥꯅꯣ? ꯃꯍꯥꯛ ꯑꯁꯦ ꯇꯦꯕꯜ ꯇꯦꯅꯤꯁ ꯄ꯭ꯂꯦꯌꯔꯅꯤ, TT player ꯍꯥꯏꯔꯒꯦ꯫ TT ꯍꯥꯏꯕꯗꯤ ꯇꯦꯕꯜ ꯇꯦꯅꯤꯁ ꯀꯣ, ꯇꯦꯕꯜ ꯇꯦꯅꯤꯁ ꯄ꯭ꯂꯦꯌꯔꯅꯤ꯫ ꯃꯌꯥꯝ ꯑꯈꯪꯕ ꯃꯤꯁꯨ ꯌꯥꯎꯔꯝꯒꯅꯤ꯫ ꯌꯥꯔꯕꯣ ꯃꯌꯥꯝꯁꯦ? ꯁꯣꯏꯗꯅ ꯈꯪꯕꯤꯔꯝꯒꯅꯤꯀꯣ꯫ ꯃꯊꯪꯒꯤ ꯍꯧꯖꯤꯛ ꯌꯦꯡꯉꯨꯁꯦ, ꯄꯦꯔꯤꯁ ꯑꯣꯂꯤꯝꯄꯤꯛꯁꯦ ꯗꯦꯠ ꯀꯌꯥꯗꯒꯤ ꯀꯌꯥ ꯐꯥꯎꯕ ꯁꯥꯟꯅꯈꯤꯕꯅꯣ? 26 ꯖꯨꯂꯥꯏꯗꯒꯤ 11 ꯑꯣꯒꯁ ꯐꯥꯎꯕ ꯁꯥꯟꯅꯕꯅꯤ꯫ 26 ꯖꯨꯂꯥꯏꯗꯒꯤ ꯗꯦꯠ ꯍꯪꯂꯛꯄ ꯇꯥꯔꯒꯁꯨ ꯃꯁꯤꯗ ꯂꯩꯔꯦ, 26꯫ ꯐ꯭ꯂꯦꯒ ꯕꯤꯌꯔꯔ ꯑꯃꯨꯛ ꯌꯦꯡꯁꯤ꯫ ꯌꯥꯝꯅ ꯏꯝꯄꯣꯔꯇꯦꯟ ꯑꯣꯏꯕ, ꯌꯥꯝꯅ ꯏꯝꯄꯣꯔꯇꯦꯟ ꯍꯥꯏꯗꯤ ꯌꯥꯝꯅ ꯚꯦꯔꯤ ꯚꯦꯔꯤ ꯏꯝꯄꯣꯔꯇꯦꯟꯅꯦꯕꯀꯣ꯫ ꯐ꯭ꯂꯦꯒ ꯕꯤꯌꯔꯔꯁꯦ ꯑꯅꯤ ꯂꯩꯔꯦ ꯃꯌꯥꯝ, ꯑꯣꯄꯦꯅꯤꯡ ꯁꯦꯔꯦꯃꯣꯅꯤꯗ ꯑꯃ ꯂꯩꯔꯦ, ꯑꯗꯒꯤ ꯀ꯭ꯂꯣꯖꯤꯡ ꯁꯦꯔꯦꯃꯣꯅꯤꯗ ꯑꯃ ꯂꯩꯔꯦ꯫ ꯑꯅꯤꯁꯦ ꯈꯪꯖꯤꯟꯕ ꯃꯊꯧ ꯇꯥꯏ꯫ ꯀꯔꯤꯒꯤꯅꯣ ꯍꯥꯏꯕꯗꯤ ꯍꯧꯖꯤꯛꯀꯤ ꯐ꯭ꯂꯦꯒ ꯕꯤꯌꯔꯔꯁꯦ ꯑꯣꯜꯔꯦꯗꯤ ꯔꯦꯜꯋꯦꯒꯤ ꯑꯦꯛꯖꯥꯝ, RRB, ALP, RPF SI, ꯀꯣꯟꯁꯇꯦꯕꯜꯒꯤ 2025ꯇ ꯑꯣꯏꯈꯤꯕꯗꯣ, ꯈꯔꯅꯤꯒꯤ ꯃꯃꯥꯡꯗ ꯃꯗꯨꯗ ꯂꯥꯛꯈ꯭ꯔꯦꯕꯀꯣ꯫ ꯑꯣꯄꯦꯅꯤꯡ ꯁꯦꯔꯦꯃꯣꯅꯤꯗ ꯐ꯭ꯂꯦꯒ ꯕꯤꯌꯔꯔ ꯑꯁꯤ ꯀꯅꯥ ꯀꯅꯥꯅꯣ ꯍꯥꯏꯕꯗ PV Sindhu, ꯃꯌꯥꯝꯁꯨ ꯈꯪꯕꯤꯔꯝꯒꯅꯤ꯫ ꯃꯍꯥꯛ ꯑꯁꯤ ꯕꯦꯗꯃꯤꯟꯇꯟ ꯄ꯭ꯂꯦꯌꯔꯅꯤ꯫ ꯑꯗꯒꯤ ꯑꯃꯅ ꯁꯔꯠ ꯀꯃꯜ, ꯁꯔꯠ ꯀꯃꯜ ꯑꯁꯤꯅꯦꯕꯀꯣ꯫ PV ꯁꯤꯟꯙꯨꯒ ꯁꯔꯠ ꯀꯃꯜꯒ PV ꯁꯤꯟꯙꯨꯁꯦ ꯕꯦꯗꯃꯤꯟꯇꯟ ꯄ꯭ꯂꯦꯌꯔꯅꯤ ꯏꯟꯗꯤꯌꯥꯒꯤ꯫ PV ꯁꯤꯟꯙꯨꯅ ꯕꯦꯗꯃꯤꯟꯇꯟ ꯄ꯭ꯂꯦꯌꯔ, ꯁꯔꯠ ꯀꯃꯜꯗꯤ ꯑꯩꯈꯣꯏ ꯍꯥꯏꯈ꯭ꯔꯦ꯫ ꯃꯊꯪꯒꯤ ꯀ꯭ꯂꯣꯖꯤꯡ ꯁꯦꯔꯦꯃꯣꯅꯤꯁꯤꯅ ꯀꯅꯥꯅꯣ ꯍꯥꯏꯕꯗ, ꯀ꯭ꯂꯣꯖꯤꯡ ꯁꯦꯔꯦꯃꯣꯅꯤꯁꯤꯅ ꯃꯥꯅꯨ ꯚꯥꯀꯔ ꯍꯥꯏꯕꯀꯣ꯫ ꯃꯥꯅꯨ ꯚꯥꯀꯔꯁꯦ ꯁꯨꯇꯔꯅꯤ꯫ ꯑꯗꯨꯒ ꯑꯗꯩ ꯑꯃꯅ PR ꯁ꯭ꯔꯤꯖꯦꯁ ꯍꯥꯏꯕ, PR ꯁ꯭ꯔꯤꯖꯦꯁꯁꯤꯅ ꯏꯟꯗꯤꯌꯥꯟ ꯅꯦꯁꯅꯦꯜ ꯍꯣꯀꯤ ꯇꯤꯝꯒꯤ ꯃꯍꯥꯛ ꯑꯁꯤ ꯒꯣꯜ ꯀꯤꯄꯔꯅꯦꯕꯀꯣ꯫ ꯑꯗꯣ ꯑꯅꯤꯁꯤꯅ ꯑꯣꯄꯦꯅꯤꯡ ꯑꯅ ꯁꯤꯒ ꯂꯩꯔꯦ, PV Sindhu ꯑꯗꯨꯒ ꯁꯔꯠ ꯀꯃꯜ, ꯑꯗꯨꯒ ꯃꯥꯅꯨ ꯚꯥꯀꯔꯁꯤꯅ ꯁꯨꯇꯤꯡ ꯁ꯭ꯄꯣꯔꯠꯁꯀ ꯃꯔꯤ ꯂꯩꯅꯩꯕꯀꯣ꯫ ꯃꯍꯥꯛ ꯑꯁꯤꯁꯨ ꯑꯣꯂꯦꯝꯄꯤꯛꯁ, 2024 ꯄꯦꯔꯤꯁ ꯑꯣꯂꯦꯝꯄꯤꯛꯁꯇ ꯃꯦꯗꯜ ꯑꯅꯤ ꯂꯧꯔꯛꯑꯦꯕꯀꯣ꯫ PR ꯁ꯭ꯔꯤꯖꯦꯁꯁꯤꯅ ꯀꯩꯅꯣ? ꯍꯣꯀꯤꯅꯤ PR ꯁ꯭ꯔꯤꯖꯦꯁꯁꯤ꯫ ꯃꯌꯥꯝ ꯁꯣꯏꯗꯅ ꯒ꯭ꯌꯥꯟ ꯇꯥꯔꯝꯒꯅꯤꯅ ꯈꯟꯖꯩ꯫ ꯁꯣꯔꯤ, ꯏꯟꯗꯤꯌꯥꯗꯒꯤ ꯚꯥꯔꯠ 150 ꯀ꯭ꯔꯣꯔ ꯄꯣꯄꯨꯂꯦꯁꯟꯁꯦ ꯃꯁꯤꯗꯒꯤ ꯃꯤ ꯀꯌꯥ ꯄꯥꯔꯇꯤꯁꯤꯄꯦꯠ ꯇꯧꯔꯝꯃꯤ ꯑꯣꯂꯦꯝꯄꯤꯛ ꯒꯦꯝꯁ 2024 ꯄꯦꯔꯤꯁꯇ ꯁꯥꯟꯅꯕꯗꯨꯒ, ꯑꯗꯒꯤ ꯅꯨꯄꯥꯅ ꯀꯌꯥꯅꯣ, ꯅꯨꯄꯤꯅ ꯀꯌꯥꯅꯣ, ꯑꯗꯨꯒ ꯀꯔꯝ ꯀꯔꯝꯕ ꯁ꯭ꯄꯣꯔꯠꯁ, ꯍꯥꯏꯗꯤ ꯁ꯭ꯄꯣꯔꯠꯁ ꯃꯁꯤꯡ ꯀꯌꯥꯗ ꯄꯥꯔꯇꯤꯁꯤꯄꯦꯠ ꯇꯧꯔꯝꯃꯤ, ꯃꯗꯨꯁꯨ ꯑꯩꯈꯣꯏ ꯌꯦꯡꯉꯁꯦꯕꯀꯣ꯫ ꯇꯣꯇꯦꯜ ꯄꯥꯔꯇꯤꯁꯤꯄꯦꯠ ꯇꯧꯕꯁꯦ ꯀꯌꯥꯅꯣ? 110ꯅꯦꯕ꯫ 110ꯁꯤꯒꯤ ꯃꯅꯨꯡꯗ 65 ꯃꯦꯜ ꯂꯩꯔꯦ, ꯑꯗꯨꯒ 45 ꯐꯤꯃꯦꯜꯅꯦꯕꯀꯣ꯫ ꯑꯗꯨꯒ ꯁ꯭ꯄꯣꯔꯠꯁꯅ ꯀꯌꯥꯅꯣ ꯍꯥꯏꯕꯗ 16 ꯁ꯭ꯄꯣꯔꯠꯁꯇ ꯄꯥꯔꯇꯤꯁꯤꯄꯦꯠ ꯇꯧꯔꯝꯃꯤ꯫ ꯑꯗꯨꯒ ꯃꯦꯗꯜ ꯐꯪꯕꯅ ꯄ꯭ꯂꯦꯌꯔ ꯀꯌꯥꯅꯣ? ꯄꯣꯄꯨꯂꯦꯁꯟꯗꯤ ꯌꯥꯝꯃꯤꯀꯣ, ꯑꯩꯈꯣꯏ ꯏꯟꯗꯤꯌꯥꯒꯤ ꯄꯣꯄꯨꯂꯦꯁꯟꯁꯦ 150 ꯀ꯭ꯔꯣꯔꯅꯦꯕꯀꯣ꯫ ꯃꯁꯤꯒꯤ ꯃꯅꯨꯡꯗ ꯃꯦꯗꯜ ꯐꯪꯉꯤꯁꯦ ꯀꯔꯤꯅꯣ? ꯃꯦꯗꯜ ꯐꯪꯂꯛꯄꯁꯦ, ꯃꯦꯗꯂꯤꯁꯁꯦ, ꯃꯦꯗꯜꯁꯦ ꯑꯣꯟꯂꯤ ꯁꯨꯞꯅꯒꯤ ꯃꯦꯗꯜ ꯇꯔꯨꯛꯈꯛ ꯐꯪꯂꯛꯏ꯫ ꯇꯔꯨꯛꯇꯨꯒꯤ ꯃꯅꯨꯡꯗ ꯁꯤꯜꯚꯔ ꯑꯃ ꯐꯪꯉꯤ, ꯑꯗꯨꯗꯒꯤ ꯑꯃꯅ ꯀꯔꯤꯅꯣ? ꯃꯉꯥ ꯑꯃꯅ ꯕ꯭ꯔꯣꯟꯖ, ꯕ꯭ꯔꯣꯟꯖ ꯃꯉꯥ, ꯁꯤꯅꯤ ꯇꯣꯇꯦꯜ ꯇꯔꯨꯛꯈꯛ ꯐꯪꯉꯤ꯫ ꯑꯗꯣ ꯑꯩ ꯏꯟꯗꯤꯌꯥ ꯈꯛꯀꯤ ꯃꯔꯝꯗꯅꯤ ꯑꯩꯅ ꯁꯤꯒ ꯑꯦꯛꯁꯄ꯭ꯂꯦꯟ ꯇꯧꯗꯧꯔꯤꯁꯤ, ꯑꯇꯣꯞꯄ ꯑꯣꯂꯦꯝꯄꯤꯛꯁꯀꯤ ꯃꯇꯥꯡꯗꯗꯤ ꯑꯩ ꯇꯧꯖꯔꯣꯏꯀꯣ꯫ ꯑꯗꯣ ꯍꯧꯖꯤꯛ ꯌꯦꯡꯉꯁꯤ, ꯑꯗꯨꯁꯨ ꯇꯨꯡꯗ ꯃꯊꯪꯒꯤ ꯑꯇꯣꯞꯄ ꯀ꯭ꯂꯥꯁꯇ ꯑꯩ ꯁꯨꯝ ꯇꯧꯖꯔꯛꯀꯦ꯫ ꯑꯗꯣ ꯍꯧꯖꯤꯛ ꯃꯦꯗꯜ ꯐꯪꯕꯁꯤꯡꯁꯦ ꯀꯅꯥ ꯀꯅꯥꯅꯣ ꯌꯦꯡꯉꯁꯤ꯫ ꯑꯍꯥꯟꯕꯗ ꯃꯦꯗꯜ ꯐꯪꯕꯁꯤ ꯑꯩ ꯍꯥꯟꯅ ꯏꯔꯒꯦ, ꯃꯥꯅꯨ ꯚꯥꯀꯔ ꯂꯩꯔꯦ, ꯅꯝꯕꯔ 1 ꯄꯤꯔꯒ ꯏꯔꯒꯦ ꯁꯦ꯫ ꯅꯝꯕꯔ 1ꯗ ꯀꯩꯅꯣ? ꯃꯥꯅꯨ ꯚꯥꯀꯔ꯫ ꯃꯥꯅꯨ ꯚꯥꯀꯔꯁꯦ ꯀꯔꯝꯕ ꯁ꯭ꯄꯣꯔꯠꯁꯇ ꯆꯟꯒꯦ? ꯁꯨꯇꯤꯡꯗꯀꯣ, ꯁꯨꯇꯤꯡꯅꯤ꯫ ꯃꯥꯒꯁꯦ ꯁꯨꯇꯤꯡꯅꯤ, ꯑꯗꯨꯒ ꯃꯍꯥꯛꯀꯤ ꯁꯨꯇꯤꯡꯁꯤꯒꯤ ꯀꯔꯝꯕ ꯏꯚꯦꯟꯇꯅꯣ? 10 ꯃꯤꯇꯔ ꯑꯦꯌꯥꯔ ꯄꯤꯁꯇꯣꯜꯗ, 10 ꯃꯤꯇꯔ ꯑꯦꯌꯥꯔ ꯄꯤꯁꯇꯣꯜꯁꯤ ꯂꯩꯔꯦ꯫ ꯃꯈꯥ ꯆꯟꯗ꯭ꯔꯦ, ꯁꯤꯒ ꯑꯩ ꯁꯥꯏꯠꯇ ꯏꯔꯝꯃꯒꯦ꯫ ꯅꯝꯕꯔ 2ꯗ ꯑꯃꯨꯛ ꯁꯦꯝ ꯃꯥꯅꯨ ꯚꯥꯀꯔꯒ, ꯃꯥꯅꯨ ꯚꯥꯀꯔ ꯑꯦꯟꯗ ꯁꯔꯕꯖꯣꯠ ꯁꯤꯡ, ꯃꯥꯅꯨ ꯚꯥꯀꯔ ꯑꯦꯟꯗ ꯁꯔꯕꯖꯣꯠ ꯁꯤꯡꯁꯦ ꯂꯩꯔꯦꯀꯣ꯫ ꯃꯈꯣꯏ ꯑꯅꯤꯁꯤꯅ, ꯃꯥꯅꯨ ꯚꯥꯀꯔꯒ ꯁꯔꯕꯖꯣꯠ ꯁꯤꯡꯁꯤꯒꯅ ꯃꯤꯛꯁ ꯗꯕꯜꯗꯅꯦꯕꯀꯣ꯫ ꯁꯤꯁꯨ ꯁꯦꯝ 10 ꯃꯤꯇꯔ ꯑꯦꯌꯥꯔ ꯄꯤꯁꯇꯣꯜꯗ, 10 ꯃꯤꯇꯔ ꯑꯦꯌꯥꯔ ꯄꯤꯁꯇꯣꯜꯗ꯫ ꯃꯌꯥꯝꯁꯤ ꯏꯝꯄꯣꯔꯇꯦꯟꯅꯦꯕꯀꯣ꯫ ꯏꯝꯄꯣꯔꯇꯦꯟꯅꯤ ꯍꯥꯏꯕꯗꯤ ꯁꯨꯃꯥꯏꯅ ꯑꯦꯛꯖꯥꯝꯗ ꯍꯪꯂꯛꯄ ꯌꯥꯏꯕ, ꯃꯥꯅꯨ ꯚꯥꯀꯔꯅ ꯂꯧꯕ, ꯃꯥꯅꯨ ꯚꯥꯀꯔꯅ ꯁꯨꯇꯤꯡꯗ ꯕ꯭ꯔꯣꯟꯖ ꯐꯪꯈꯤꯕ ꯑꯗꯣ ꯀꯔꯝꯕ ꯁꯨꯇꯤꯡꯒꯤ ꯁ꯭ꯄꯣꯔꯠꯁ ꯏꯚꯦꯟꯠꯁꯇꯅꯣ ꯍꯥꯏꯅ ꯑꯗꯨꯃꯥꯏꯅ ꯍꯪꯂꯛꯄꯁꯨ ꯌꯥꯏ꯫ ꯅꯝꯕꯔ 3ꯗ ꯀꯅꯥꯅꯣ? ꯑꯃꯟ ꯁꯦꯍꯔꯥꯋꯠ ꯍꯥꯏꯕꯀꯣ, ꯑꯃꯟ ꯁꯦꯍꯔꯥꯋꯠ꯫ ꯑꯃꯟ ꯁꯦꯍꯔꯥꯋꯠꯁꯦ ꯀꯔꯝꯕ ꯁ꯭ꯄꯣꯔꯠꯁꯇꯅꯣ ꯍꯥꯏꯔꯒꯗꯤ ꯃꯍꯥꯛ ꯑꯁꯦ ꯔꯦꯁꯂꯤꯡꯗꯅꯤ꯫ ꯔꯦꯁꯂꯤꯡꯒꯤ ꯀꯔꯝꯕ ꯀꯦꯇꯥꯒꯣꯔꯤꯗꯅꯣ? 57 kg weight ꯀꯣ꯫ ꯑꯗꯨꯒ ꯑꯃꯟ ꯁꯦꯍꯔꯥꯋꯠꯁꯤꯅ ꯌꯪꯒꯦꯁꯅꯦꯕ, ꯃꯥꯅ ꯃꯦꯗꯜ ꯐꯪꯕꯁꯦ ꯑꯣꯂꯦꯝꯄꯤꯛꯇ ꯁꯤꯅ ꯌꯪꯒꯦꯁꯅꯤ꯫ ꯁꯤꯁꯨ ꯔꯦꯜꯋꯦꯒꯤ ꯑꯦꯛꯖꯥꯝꯗ ꯂꯥꯛꯈ꯭ꯔꯦ, ꯃꯌꯥꯝ ꯁꯤꯃꯁꯨ ꯋꯥꯈꯜ ꯊꯝꯖꯤꯟꯕꯤꯌꯨ꯫ ꯑꯗꯣ ꯑꯇꯩ ꯃꯈꯥ ꯇꯥꯕꯁꯤꯗꯤ ꯆꯟꯗ꯭ꯔꯦ, ꯆꯟꯗ꯭ꯔꯕꯅꯤꯅ ꯑꯩ ꯁꯨꯝ ꯃꯊꯪꯒꯤ ꯄꯦꯖꯇ ꯆꯠꯂꯒꯦꯀꯣ꯫ ꯏꯕ ꯌꯥꯏ, ꯀꯔꯤꯝ ꯀꯥꯏꯗꯦ꯫ ꯃꯊꯪꯗ ꯑꯃꯨꯛ ꯌꯦꯡꯉꯁꯤ꯫ ꯃꯔꯤꯁꯨꯕꯗ ꯀꯅꯥꯅꯣ ꯂꯩꯔꯤꯁꯦ? ꯏꯟꯗꯤꯌꯟ ꯀꯣ, Indian national hockey team. ꯏꯟꯗꯤꯌꯥꯒꯤꯁꯨ ꯍꯣꯀꯤ ꯇꯤꯝꯅ ꯕ꯭ꯔꯣꯟꯖ ꯂꯧꯔꯛꯑꯦꯕꯀꯣ꯫ ꯁꯤꯜꯚꯔ ꯑꯃꯈꯛꯇꯅꯤ, ꯁꯤꯜꯚꯔꯗꯨꯗꯤ ꯅꯤꯔꯖ ꯆꯣꯄ꯭ꯔꯥꯅꯤ, ꯃꯗꯨꯅ ꯑꯩ ꯁꯤꯜꯚꯔꯗꯣ ꯂꯥꯁꯇ ꯏꯔꯒꯦ꯫ ꯑꯇꯩ ꯐꯪꯂꯤꯕ ꯃꯦꯗꯜ ꯑꯁꯤꯅ ꯕ꯭ꯔꯣꯟꯖꯅꯤ, ꯑꯗꯨꯅ ꯁꯤꯒꯤꯁꯦ ꯏꯗ꯭ꯔꯦ꯫ ꯀꯔꯝꯕ ꯀꯟꯇ꯭ꯔꯤꯒ ꯁꯥꯟꯅꯕꯗꯅꯣ? ꯁ꯭ꯄꯦꯟꯒ ꯁꯥꯟꯅꯕꯗꯀꯣ, ꯁ꯭ꯄꯦꯟꯒ ꯁꯥꯟꯅꯕꯗ꯫ ꯑꯗꯨꯒ ꯃꯁꯤ ꯍꯣꯀꯤꯒꯤ ꯒꯣꯜꯁꯤ ꯀꯅꯥꯅ ꯂꯧꯒꯦ ꯍꯥꯏꯅ ꯍꯥꯏꯕ ꯇꯥꯔꯒꯗꯤ, ꯍꯣꯀꯤꯒꯤ ꯒꯣꯜꯁꯦ ꯅꯦꯗꯔꯂꯦꯟꯁꯀ ꯖꯔꯃꯅꯤꯒ ꯁꯥꯟꯅꯕꯅꯤ꯫ ꯑꯗꯨꯒ ꯅꯦꯗꯔꯂꯦꯟꯁꯅ ꯉꯝꯈ꯭ꯔꯦꯕꯀꯣ, ꯅꯦꯗꯔꯂꯦꯟꯁꯅ ꯉꯝꯈ꯭ꯔꯦ꯫ ꯑꯗꯒꯤ ꯃꯔꯤ ꯂꯩꯔꯦ, ꯃꯉꯥꯗ ꯃꯉꯥ, ꯑꯗꯒꯤ ꯇꯔꯨꯛ ꯁꯤꯃ ꯂꯩ, ꯁꯤꯅꯦꯕꯀꯣ꯫ ꯑꯃꯅ ꯃꯉꯥꯁꯨꯕꯁꯦ ꯀꯩꯅꯣ? ꯁ꯭ꯋꯞꯅꯤꯜ ꯀꯨꯁꯥꯂꯦ ꯀꯣ, ꯁ꯭ꯋꯞꯅꯤꯜ ꯀꯨꯁꯥꯂꯦꯁꯦ, ꯃꯁꯤꯒꯤꯁꯦ, ꯃꯍꯥꯛ ꯑꯁꯤꯁꯨ ꯕ꯭ꯔꯣꯟꯖ ꯐꯪꯂꯛꯄꯅꯦꯕꯀꯣ꯫ ꯑꯗꯨ ꯀꯔꯝꯕ ꯀꯩꯅꯣꯗꯅꯣ, ꯏꯚꯦꯟꯠꯇꯅꯣ ꯍꯥꯏꯔꯒꯗꯤ ꯃꯍꯥꯛ ꯑꯁꯤꯁꯨ ꯁꯦꯝ ꯁꯨꯇꯤꯡꯗꯅꯤ꯫ ꯁ꯭ꯋꯞꯅꯤꯜ ꯀꯨꯁꯥꯂꯦꯁꯦ ꯃꯁꯤꯁꯨ ꯁꯨꯇꯤꯡꯗꯅꯤ꯫ ꯁꯨꯇꯤꯡꯁꯤꯅ ꯀꯔꯝꯕ ꯌꯦꯡꯉꯨꯁꯦ, 50 ꯃꯤꯇꯔ ꯔꯥꯏꯐꯜꯗ꯫ ꯃꯊꯪꯗ ꯂꯥꯁꯇ ꯏꯟꯗꯤꯌꯥꯒꯤ ꯑꯣꯏꯅꯀꯣ ꯅꯤꯔꯖ ꯆꯣꯄ꯭ꯔꯥ ꯂꯩꯔꯦ꯫ ꯅꯤꯔꯖ ꯆꯣꯄ꯭ꯔꯥ, ꯅꯤꯔꯖ ꯆꯣꯄ꯭ꯔꯥꯅ ꯐꯪꯉꯤꯁꯤꯅ ꯁꯤꯜꯚꯔꯅꯦꯕꯀꯣ꯫ ꯅꯤꯔꯖ ꯆꯣꯄ꯭ꯔꯥꯅ ꯐꯪꯉꯤꯁꯦ ꯁꯤꯜꯚꯔꯅꯤ꯫ ꯃꯁꯤꯅꯤ꯫ ꯃꯁꯤꯁꯤꯡꯁꯤ ꯍꯥꯏꯗꯤ ꯑꯦꯛꯖꯥꯝꯒꯤꯗꯃꯛꯇ ꯌꯥꯝꯅ ꯏꯝꯄꯣꯔꯇꯦꯟ ꯑꯣꯏꯕꯅꯤ꯫ ꯑꯗꯣ ꯃꯁꯤ ꯐꯖꯅ ꯅꯣꯠ ꯇꯧꯁꯟꯕꯤꯌꯨ꯫ ꯑꯗꯣ ꯅꯤꯔꯖ ꯆꯣꯄ꯭ꯔꯥꯗꯤ 2020 ꯑꯣꯂꯦꯝꯄꯤꯛꯁꯇ ꯃꯥꯁꯦ ꯒꯣꯜ ꯂꯧꯈ꯭ꯔꯦ꯫ ꯑꯗꯣ ꯍꯟꯗꯛꯀꯤꯁꯤꯒꯗꯤ ꯃꯍꯥꯛ ꯂꯧꯕ ꯉꯝꯍꯧꯗ꯭ꯔꯦꯀꯣ꯫ ꯁꯤ ꯂꯩꯔꯦꯀꯣ ꯃꯌꯥꯝ꯫ ꯁꯤꯗꯒꯤ ꯑꯩꯈꯣꯏ ꯃꯊꯧ ꯇꯥꯕ ꯄꯣꯏꯟꯠ ꯃꯌꯥꯝ ꯑꯁꯦ, ꯐ꯭ꯂꯦꯒ ꯕꯤꯌꯔꯔꯒꯤ ꯑꯣꯄꯦꯅꯤꯡꯒꯤ ꯁꯦꯔꯦꯃꯣꯅꯤꯒꯤ, ꯀ꯭ꯂꯣꯖꯤꯡ ꯁꯦꯔꯦꯃꯣꯅꯤꯒꯤ ꯐ꯭ꯂꯦꯒ ꯕꯤꯌꯔꯔ ꯀꯅꯥꯅꯣ, ꯑꯗꯨꯒ ꯃꯦꯗꯜ ꯐꯪꯂꯛꯈꯤꯕꯁꯤꯡ, ꯄ꯭ꯂꯦꯌꯔ ꯀꯌꯥꯅ ꯄꯥꯔꯇꯤꯁꯤꯄꯦꯠ ꯇꯧꯔꯝꯃꯤ, ꯅꯨꯄꯥ ꯀꯌꯥꯅꯣ, ꯅꯨꯄꯤ ꯀꯌꯥꯅꯣ, ꯁ꯭ꯄꯣꯔꯠꯁ ꯀꯌꯥꯗ ꯄꯥꯔꯇꯤꯁꯤꯄꯦꯠ ꯇꯧꯔꯝꯃꯤ, ꯑꯦꯠꯁꯦꯇ꯭ꯔꯥ ꯂꯣꯏꯅ ꯑꯦꯛꯁꯄ꯭ꯂꯦꯟ ꯇꯧꯔꯦ꯫ ꯑꯗꯨꯒ ꯃꯦꯗꯂꯤꯁ, ꯃꯦꯗꯜ ꯐꯪꯕꯁꯤꯁꯨ ꯂꯣꯏꯅ ꯑꯦꯛꯁꯄ꯭ꯂꯦꯟ ꯇꯧꯔꯦ꯫ ꯃꯌꯥꯝ ꯒ꯭ꯌꯥꯟ ꯇꯥꯕ꯭ꯔꯥ? ꯃꯊꯪꯒꯤ ꯍꯧꯖꯤꯛ ꯁꯄꯣꯁ ꯏꯟꯗꯤꯌꯥꯒꯤ ꯄꯣꯖꯤꯁꯟꯁꯦ, ꯃꯦꯗꯜ ꯇꯦꯂꯤꯗ ꯏꯟꯗꯤꯌꯥꯒꯤ ꯄꯣꯖꯤꯁꯟꯁꯦ ꯀꯔꯝꯕ ꯄꯣꯖꯤꯁꯟꯗ ꯂꯩ ꯍꯥꯏꯕ ꯇꯥꯔꯒꯗꯤ 71st ꯄꯣꯖꯤꯁꯟꯗ ꯂꯩ꯫ ꯃꯁꯤꯃꯁꯨ ꯈꯪꯖꯤꯜꯂꯨ꯫ ꯑꯗꯨꯒ ꯅꯝꯕꯔ 1ꯗ ꯀꯅꯥꯅꯣ ꯍꯥꯏꯕ ꯇꯥꯔꯒꯗꯤ USA, United States of America꯫ ꯃꯁꯤꯃꯁꯨ ꯈꯪꯖꯤꯜꯂꯨ ꯃꯌꯥꯝ, ꯈꯪꯖꯤꯜꯂꯨꯀꯣ꯫ ꯌꯥꯔꯕ ꯃꯌꯥꯝ? ꯃꯁꯤ ꯐꯥꯎꯕꯗꯤ ꯒ꯭ꯌꯥꯟ ꯇꯥꯔꯝꯒꯅꯤꯅ ꯈꯟꯖꯩ꯫ ꯃꯊꯪꯒꯤ ꯌꯦꯡꯁꯤ, which team won the title of 2024 Women's Premier League, WPL? Women's Premier League 2024ꯒꯤ ꯃꯇꯥꯡꯗꯗꯤ ꯑꯩꯈꯣꯏ ꯃꯃꯥꯡꯒꯤ ꯀ꯭ꯔꯤꯀꯦꯠꯀꯤ ꯚꯤꯗꯤꯑꯣꯗ ꯑꯦꯛꯁꯄ꯭ꯂꯦꯟ ꯇꯧꯈ꯭ꯔꯦ ꯐꯖꯅ, ꯑꯩ ꯑꯗꯨꯒ ꯁꯤꯒ ꯇꯧꯔꯔꯣꯏꯒꯦ꯫ ꯁꯤꯒꯤ ꯋꯤꯅꯔꯗꯤ ꯀꯅꯥꯅꯣ? ꯔꯣꯌꯦꯜ ꯆꯦꯂꯦꯟꯖꯔꯁ ꯕꯦꯡꯒꯂꯣꯔ꯫ ꯕꯦꯡꯒꯂꯨꯔꯨ ꯀꯔꯝ ꯀꯔꯝꯕ ꯇꯤꯝꯒ ꯁꯥꯟꯅꯩ ꯍꯥꯏꯕꯗ ꯗꯤꯜꯂꯤ ꯀꯦꯄꯤꯇꯦꯜꯁ ꯚꯔꯁꯦꯁ ꯔꯣꯌꯦꯜ ꯆꯦꯂꯦꯟꯖꯔꯁ ꯕꯦꯡꯒꯂꯨꯔꯨ ꯁꯤꯅꯦꯕꯀꯣ꯫ ꯃꯃꯥꯡꯒꯤ ꯀ꯭ꯔꯤꯀꯦꯠꯀꯤ ꯚꯤꯗꯤꯑꯣꯗ ꯐꯖꯅ ꯑꯦꯛꯁꯄ꯭ꯂꯦꯟ ꯌꯥꯎꯕꯅꯤ, ꯃꯌꯥꯝ ꯁꯨꯝ ꯌꯦꯡꯕꯤꯌꯨ꯫ ꯍꯧꯖꯤꯛ ꯃꯊꯪ ꯑꯃꯨꯛ ꯌꯦꯡꯉꯁꯤ, which team won National Kho Kho Champion 2023-24? National Kho Kho Champion 2023-24ꯁꯦ ꯀꯅꯥꯅ ꯉꯝꯂꯝꯒꯦ ꯍꯥꯏꯕꯗ ꯃꯍꯥꯔꯥꯁꯇ꯭ꯔꯥꯅ꯫ ꯒ꯭ꯌꯥꯟ ꯇꯥꯕ꯭ꯔꯥ ꯃꯌꯥꯝ? ꯃꯍꯥꯔꯥꯁꯇ꯭ꯔꯥꯅ ꯉꯝꯂꯝꯃꯤ꯫ ꯑꯗꯨꯒ ꯀꯔꯝꯕ ꯇꯤꯝꯒꯤ ꯑꯦꯒꯦꯟꯁꯇꯅꯣ ꯍꯥꯏꯔꯒꯗꯤ ꯏꯟꯗꯤꯌꯟ ꯔꯦꯜꯋꯦꯁꯀꯤ ꯑꯦꯒꯦꯟꯁꯇꯅꯤ꯫ ꯑꯗꯨꯒ ꯍꯣꯁ ꯁꯤꯇꯤꯁꯦ ꯀꯔꯤꯅꯣ ꯍꯥꯏꯕꯗ ꯍꯣꯁꯁꯦ ꯗꯦꯜꯂꯤꯗ ꯑꯣꯏꯔꯝꯕꯀꯣ꯫ ꯑꯗꯨꯅ ꯃꯁꯤꯁꯨ ꯈꯪꯖꯤꯟꯕꯤꯌꯨ꯫ ꯃꯁꯤꯁꯨ ꯈꯪꯖꯤꯟꯕꯤꯌꯨ, ꯑꯦꯛꯖꯥꯝꯒꯤꯗꯃꯛꯇ ꯌꯥꯝꯅ ꯏꯝꯄꯣꯔꯇꯦꯟꯅꯤ꯫ ꯑꯗꯨꯒ ꯈꯣ ꯈꯣ ꯍꯥꯏꯔꯤꯁꯦ, ꯈꯣ ꯈꯣ ꯍꯥꯏꯔꯤꯕ ꯒꯦꯝ ꯑꯁꯤ ꯃꯁꯤꯗ ꯇꯣꯇꯦꯜ ꯄ꯭ꯂꯦꯌꯔ ꯀꯌꯥꯅꯣ? 12ꯅꯤ꯫ 12ꯁꯤꯒ ꯃꯥꯄꯟ ꯑꯃ ꯐꯤꯜꯗ ꯂꯩꯒꯅꯤ, ꯑꯍꯨꯝ ꯑꯃꯅ ꯃꯄꯥꯟꯗ ꯂꯩꯒꯅꯤ꯫ ꯁꯤꯃꯁꯨ ꯈꯪꯖꯤꯟꯕꯤꯌꯨꯀꯣ꯫ ꯃꯊꯪ ꯌꯦꯡꯉꯁꯤ, who became the first Indian to hit 500 sixes in T20 match ꯍꯥꯏꯕ꯫ T20 ꯃꯦꯆꯇ 500 ꯁꯤꯛꯁ ꯊꯣꯝꯕ ꯏꯟꯗꯤꯌꯥꯒꯤ ꯄ꯭ꯂꯦꯌꯔꯁꯦ ꯀꯅꯥꯅꯣ ꯍꯥꯏꯕ? ꯔꯣꯍꯤꯠ ꯁꯔꯃ꯫ ꯃꯌꯥꯝꯅ ꯈꯪꯂꯝꯒꯅꯤ, ꯍꯤꯠꯃꯦꯟ ꯍꯥꯏꯅ ꯈꯪꯅꯕꯗꯣ꯫ ꯃꯍꯥꯛꯀꯤ ꯅꯤꯛꯅꯦꯝꯁꯤ ꯀꯔꯤꯅꯣ? ꯍꯤꯠꯃꯦꯟ ꯍꯥꯏꯕ, ꯍꯤꯠꯃꯦꯟ꯫ ꯔꯣꯍꯤꯠ ꯁꯔꯃꯥꯒꯤ ꯑꯟꯗꯔꯗ ICC champions trophy 2025 ꯂꯧꯔꯦ, ICC Men's Cricket T20 World Cupꯁꯨ ꯂꯧꯔꯦ꯫ ꯂꯧꯔꯕ ꯅꯠꯇ꯭ꯔꯣ? 2023ꯗꯤ ꯑꯩꯈꯣꯏ ꯏꯟꯗꯤꯌꯥꯒ ꯑꯣꯁꯇ꯭ꯔꯦꯂꯤꯌꯥꯒ 2023ꯗ ODI ꯁꯥꯟꯅꯩꯀꯣ, 50 ꯑꯣꯚꯔꯒꯤ ꯋꯥꯔꯜ ꯀꯞ, ꯑꯗꯨꯗꯗꯤ ꯉꯝꯗꯤ ꯉꯝꯍꯧꯗ꯭ꯔꯦ꯫ ꯌꯥꯔꯦꯀꯣ? ꯃꯊꯪ ꯑꯃꯨꯛ ꯌꯦꯡꯉꯁꯤ, who has been named ICC Men's T20 World Cup 2024 ambassador ꯍꯥꯏꯕ꯫ ICC Men's T20 World Cup 2024ꯒꯤ ꯑꯦꯝꯕꯦꯁꯦꯗꯔ ꯀꯅꯥꯅꯣ ꯍꯥꯏꯔꯤꯕ, ꯀꯅꯥꯅꯣ ꯑꯣꯏꯔꯝꯒꯦ ꯍꯥꯏꯕꯗ ꯌꯨꯕꯔꯥꯖ ꯁꯤꯡ ꯍꯥꯏꯕꯀꯣ꯫ ꯃꯌꯥꯝꯁꯨ ꯈꯪꯕꯤꯔꯝꯒꯅꯤ ꯌꯨꯕꯔꯥꯖ ꯁꯤꯡ꯫ ꯌꯨꯕꯔꯥꯖ ꯁꯤꯡꯁꯦ ꯌꯥꯝꯅ ꯑꯐꯥꯎꯕ ꯄ꯭ꯂꯦꯌꯔ ꯑꯃꯅꯤ꯫ ꯁꯤꯛꯁ ꯁꯤꯛꯁꯦꯁ ꯑꯣꯚꯔ ꯑꯃꯗ ꯁꯤꯛꯁ ꯇꯔꯨꯛ ꯊꯣꯝꯈꯤꯕꯗꯣ ꯅꯠꯇ꯭ꯔꯣ? ꯀꯔꯝꯕ ꯇꯤꯝꯒꯤ ꯑꯦꯒꯦꯟꯁꯇꯅꯣ? ꯏꯪꯂꯦꯟꯒꯤ ꯑꯦꯒꯦꯟꯁꯇ꯫ ꯑꯗꯣ ꯑꯦꯛꯖꯥꯝꯗ ꯍꯪꯂꯛꯄ ꯇꯥꯔꯒꯗꯤ T20 world ꯀꯞ 2007ꯗ ꯏꯟꯗꯤꯌꯥꯅ ꯑꯍꯥꯟꯕ ꯋꯥꯔꯜ ꯀꯞ ꯂꯧꯕ ꯆꯍꯤꯗꯣ ꯀꯗꯥꯏꯗ ꯁꯥꯟꯅꯕ ꯋꯥꯔꯜ ꯀꯞꯅꯣ? ꯁꯥꯎꯠ ꯑꯐ꯭ꯔꯤꯀꯥꯗ, SA ꯍꯥꯏꯕꯗꯤ ꯁꯥꯎꯠ ꯑꯐ꯭ꯔꯤꯀꯥ꯫ ꯑꯗꯨꯒ ꯀꯔꯝꯕ ꯄ꯭ꯂꯦꯌꯔꯒꯤ ꯑꯦꯒꯦꯟꯁꯇꯅꯣ ꯃꯥꯅ ꯁꯤꯛꯁ ꯊꯣꯝꯃꯤꯗꯣ, ꯕꯣꯜ ꯂꯪꯉꯛꯄ ꯄ꯭ꯂꯦꯌꯔꯗꯣ? ꯁ꯭ꯇꯨꯋꯥꯔꯠ ꯕ꯭ꯔꯣꯗ ꯍꯥꯏꯕꯀꯣ, ꯏꯪꯂꯦꯟꯒꯤ ꯑꯐꯥꯎꯕ, ꯃꯥꯁꯦ ꯕꯣꯂꯔ ꯑꯃꯅꯤꯕꯀꯣ, ꯏꯪꯂꯦꯟꯒꯤ ꯑꯐꯥꯎꯕ ꯕꯣꯂꯔꯅꯤ, ꯃꯁꯤꯃꯁꯨ ꯈꯪꯖꯤꯟꯕꯤꯌꯨ꯫ ꯑꯗꯨꯒ ꯌꯨꯕꯔꯥꯖ ꯁꯤꯡꯒꯤ ꯑꯣꯇꯣꯕꯥꯏꯑꯣꯒ꯭ꯔꯥꯐꯤ ꯑꯃꯁꯨ ꯂꯩꯖꯩ, ꯃꯁꯤꯃꯁꯨ ꯈꯪꯖꯤꯜꯂꯨ꯫ ꯀꯔꯤꯒꯤꯅꯣ ꯍꯥꯏꯕꯗꯤ ꯃꯁꯤꯁꯨ ꯑꯦꯛꯖꯥꯝꯗ ꯂꯥꯛꯈ꯭ꯔꯦ, ꯃꯌꯥꯝꯂꯛ ꯂꯥꯛꯈ꯭ꯔꯦ꯫ ꯑꯗꯣ ꯃꯍꯥꯛꯀꯤ ꯑꯣꯇꯣꯕꯥꯏꯑꯣꯒ꯭ꯔꯥꯐꯤꯒꯤ ꯃꯃꯤꯡ ꯀꯔꯤ ꯀꯧꯏ? ꯗ ꯇꯦꯁ ꯑꯣꯐ my life ꯍꯥꯏꯕ ꯃꯍꯥꯛꯀꯤ ꯑꯣꯇꯣꯕꯥꯏꯑꯣꯒ꯭ꯔꯥꯐꯤꯒꯤ ꯃꯃꯤꯡ, The Taste of My Life꯫ ꯌꯥꯔꯦꯀꯣ ꯃꯌꯥꯝ? ꯁꯤꯅꯤ꯫ ꯑꯗꯣ ꯍꯧꯖꯤꯛꯁꯦ ꯅꯨꯃꯤꯠ ꯈꯨꯗꯤꯡꯒꯤ ꯗꯦꯂꯤ ꯁꯨꯃꯥꯏꯅ ꯏꯝꯄꯣꯔꯇꯦꯟ ꯑꯣꯏꯕ ꯇꯣꯄꯤꯛ ꯋꯥꯏꯁ ꯚꯤꯗꯤꯑꯣ ꯃꯌꯥꯝ ꯑꯃ ꯁꯨꯃꯥꯏꯅ ꯃꯊꯪ ꯃꯊꯪ ꯑꯞꯂꯣꯗ ꯇꯧꯖꯔꯛꯀꯦ꯫ ꯑꯗꯨꯒ ꯃꯌꯥꯝꯁꯨ ꯁꯨꯝ ꯁꯞꯄꯣꯔꯠ ꯇꯧꯕꯤꯌꯨ꯫ ꯑꯗꯣ ꯅꯣꯡꯃꯗ ꯀꯣꯏꯁꯟ 10 10 ꯍꯥꯏꯔꯤꯁꯦ ꯀꯔꯦꯟ ꯑꯦꯐꯤꯌꯔꯁꯀꯤ ꯊꯥꯗꯒꯤ ꯀꯣꯏꯁꯟ 300ꯅꯦꯕꯀꯣ꯫ ꯍꯣꯠꯅꯕꯤꯌꯨ, ꯂꯥꯏꯔꯤꯛ ꯐꯖꯅ ꯄꯥꯕꯤꯌꯨ, ꯑꯗꯨꯒ ꯑꯩꯒꯤ ꯚꯤꯗꯤꯑꯣ ꯑꯁꯤꯁꯨ ꯐꯣꯂꯣ ꯇꯧꯕꯤꯌꯨ꯫ ꯀꯔꯦꯟ ꯑꯦꯐꯤꯌꯔꯁ, GK ꯑꯁꯤꯅꯆꯤꯡꯕꯁꯦ ꯑꯌꯥꯝꯕ ꯃꯁꯤꯅ ꯈꯔ ꯉꯝꯅ ꯇꯥꯛꯀꯅꯤ ꯑꯩ ꯍꯟꯗꯛꯀꯣ꯫ ꯑꯗꯨꯅ ꯃꯌꯥꯝꯅ ꯈꯔ ꯁꯞꯄꯣꯔꯠ ꯇꯧꯕꯤꯔꯣ, ꯑꯗꯨꯒ ꯚꯤꯗꯤꯑꯣ ꯑꯁꯤ ꯍꯦꯟꯅ ꯍꯦꯟꯅ ꯁꯤꯌꯔ ꯇꯧꯕꯤꯌꯨ꯫ ꯑꯗꯣꯝꯒꯤ ꯁꯤꯌꯔ ꯇꯧꯕꯗꯨꯅ ꯑꯩꯉꯣꯟꯗꯁꯨ ꯚꯤꯗꯤꯑꯣ ꯁꯦꯝꯕꯒꯤꯀꯣ, ꯑꯩꯉꯣꯟꯗꯁꯨ ꯃꯣꯇꯤꯚꯦꯁꯟ ꯃꯌꯥꯝ ꯑꯃ ꯐꯪꯒꯅꯦꯅ ꯈꯜꯂꯤ꯫ ꯑꯗꯣ ꯉꯁꯤꯒꯤ ꯀꯣꯏꯁꯟ 10ꯅꯤ, ꯁꯨꯃꯥꯏꯅ ꯁꯨꯝ ꯃꯊꯪ ꯃꯊꯪ ꯑꯞꯂꯣꯗ ꯇꯧꯔꯛꯀꯦꯀꯣ ꯃꯌꯥꯝ꯫ ꯍꯥꯏꯗꯤ ꯌꯥꯝꯅ ꯀꯥꯟꯅꯕ ꯀ꯭ꯂꯥꯁꯅꯤ꯫ ꯑꯗꯣ ꯑꯩꯈꯣꯏ ꯃꯊꯪ ꯃꯊꯪ ꯑꯇꯣꯞꯄ ꯇꯣꯄꯤꯛ ꯃꯌꯥꯝ ꯑꯃꯁꯨ ꯂꯩ, ꯃꯗꯨꯁꯨ ꯂꯣꯏꯅ ꯁꯨꯅ ꯃꯊꯪ ꯃꯊꯪ ꯁꯨꯝ ꯑꯞꯂꯣꯗ ꯇꯧꯔꯛꯀꯅꯤ꯫ ꯑꯗꯣ ꯉꯁꯤꯒꯤ ꯀ꯭ꯂꯥꯁꯇꯤ ꯍꯥꯏꯗꯤ ꯀꯣꯏꯁꯟ 10ꯅꯤ, ꯀꯣꯏꯁꯟ 10ꯁꯤꯒ ꯐꯖꯅ ꯁꯨꯝ ꯑꯦꯛꯁꯄ꯭ꯂꯦꯟ ꯇꯧꯔꯕꯅꯤ꯫ ꯑꯗꯣ ꯃꯌꯥꯝꯒꯤ ꯌꯥꯝꯅ ꯑꯦꯛꯖꯥꯝꯒꯤꯗꯃꯛꯇ ꯌꯥꯝꯅ ꯀꯥꯟꯅꯕ ꯚꯤꯗꯤꯑꯣꯅꯤ꯫ ꯑꯗꯣ ꯃꯌꯥꯝ ꯌꯥꯔꯦꯀꯣ꯫ ꯑꯗꯣ ꯉꯁꯤꯒꯤ ꯀ꯭ꯂꯥꯁ ꯑꯁꯤꯒꯤ ꯃꯇꯥꯡꯗꯁꯨ ꯃꯌꯥꯝ ꯀꯃꯦꯟ ꯇꯧꯕꯤꯔꯛꯑꯣ꯫ ꯑꯗꯨꯒ ꯉꯁꯤꯒꯤ ꯀ꯭ꯂꯥꯁ ꯑꯁꯤꯗꯤ ꯃꯇꯥꯡ ꯑꯁꯤꯗ ꯂꯣꯏꯁꯤꯟꯖꯔꯦ ꯃꯌꯥꯝ꯫